ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯀꯩꯕꯤꯔꯦꯜ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯄꯣꯏꯔꯩꯍꯟꯅ ꯐꯠ ꯂꯩꯊꯣꯛꯇꯨꯅ ꯌꯦꯡꯂꯛꯄ ꯃꯇꯝꯗꯗꯤ ꯀꯔꯤ ꯑꯃꯠꯇꯁꯨ ꯂꯩꯇꯦ, ꯀꯅꯥ ꯑꯃꯠꯇꯁꯨ ꯂꯩꯕꯁꯨ ꯎꯗꯦ꯫ ꯃꯇꯝ ꯑꯗꯨꯗ ꯄꯣꯏꯔꯩꯍꯟꯅ, "ꯑꯩꯅ ꯂꯥꯏꯋꯥ ꯇꯤꯟꯋꯥ ꯈꯔ ꯁꯣꯟꯗꯨꯅ ꯃꯐꯝ ꯑꯁꯤꯗ ꯇꯤꯟꯃꯨ ꯂꯥꯏꯃꯨ ꯈꯔ ꯁꯥꯟꯅꯔꯛꯀꯗꯕ ꯇꯧꯔꯤꯕ ꯑꯁꯤꯗ ꯑꯌꯦꯛ ꯑꯄꯟ ꯄꯤꯒꯗꯕꯒꯤ ꯇꯧꯔꯤꯕ꯭ꯔꯥ, ꯅꯠꯇ꯭ꯔꯒꯅ ꯈꯨꯌꯨꯝ ꯂꯥꯏ ꯁꯥꯐꯣꯡꯂꯛꯂꯤꯕ꯭ꯔꯥ ꯑꯃꯗꯤ ꯇꯧꯔꯦꯁꯦ꯫" ꯋꯥꯈꯜ ꯑꯁꯤ ꯈꯟꯖꯔꯒ ꯄꯣꯏꯔꯩꯍꯟꯅ ꯃꯥꯅ ꯇꯧꯔꯤꯕ ꯊꯕꯛ ꯑꯗꯣ ꯃꯈꯥ ꯆꯠꯊꯔꯛꯂꯤ꯫ ꯇꯥꯟꯖꯥ ꯑꯗꯨꯗ ꯅꯥꯀꯜ ꯑꯃꯗꯅ ꯀꯝꯗꯧꯔꯤ? ꯄꯣꯏꯔꯩꯍꯟ ꯍꯣꯏꯒꯤ ꯂꯩꯀꯥꯏ ꯑꯗꯨꯗ ꯂꯩꯔꯤꯕ ꯊꯣꯝꯆꯥꯎ ꯀꯧꯕ ꯅꯨꯄꯥ ꯑꯗꯣ ꯃꯁꯥ ꯁꯦꯡꯗꯣꯛꯅꯕꯒꯤꯗꯃꯛ ꯇꯨꯔꯦꯜ ꯃꯄꯥꯜ ꯑꯗꯨꯗ ꯐꯔꯞ ꯐꯔꯞ ꯂꯥꯛꯂꯤ꯫ ꯑꯁꯨꯝ ꯂꯥꯛꯄꯅ ꯃꯍꯥꯛꯅ ꯇꯨꯔꯦꯜ ꯃꯄꯥꯟ ꯑꯗꯨ ꯌꯧꯁꯤꯜꯂꯛꯂꯕꯗ ꯃꯣꯡꯁꯣꯡ ꯑꯃꯗ ꯂꯨꯝꯂꯒ ꯃꯍꯥꯛꯅ ꯃꯁꯥ ꯁꯦꯡꯗꯣꯛꯂꯤꯉꯩ ꯑꯔꯥꯞꯄꯗ ꯑꯃꯥꯏꯕ ꯄꯣꯏꯔꯩꯍꯟꯅ ꯇꯧꯔꯤꯕꯗꯣ ꯃꯍꯥꯛ ꯂꯣꯟꯅ ꯌꯦꯡꯗꯨꯅ ꯂꯩꯔꯤ꯫ ꯃꯇꯣꯝꯇ ꯈꯟꯖꯩ, "ꯍꯩꯁ, ꯇꯨꯔꯦꯜ ꯃꯄꯥꯜ ꯑꯁꯤꯗ ꯂꯥꯏꯃꯨ ꯑꯃ ꯐꯝꯂꯒ ꯃꯥꯁꯨ ꯃꯁꯥ ꯁꯦꯡꯗꯣꯛꯏꯗꯅ꯫ ꯑꯩꯗꯤ ꯇꯨꯔꯦꯜ ꯈꯣꯡꯅꯨꯡꯗ ꯏꯁꯥ ꯁꯦꯡꯗꯣꯛꯄꯁꯤ ꯑꯩ ꯏꯊꯟꯇꯔ ꯍꯥꯏꯕꯕꯨ ꯂꯥꯏꯁꯨ ꯁꯦꯡꯗꯣꯛꯄ ꯑꯣꯏꯔꯦ꯫ ꯅꯠꯇ꯭ꯔꯒꯅ ꯀꯅꯥꯒꯨꯝꯕ ꯑꯩꯈꯣꯏ ꯂꯩꯀꯥꯏꯒꯤ ꯃꯤ ꯑꯇꯣꯞꯄ ꯑꯣꯏꯔꯕ ꯖꯥꯠꯂꯥ? ꯂꯩꯇꯨꯝ ꯃꯆꯥ ꯑꯃꯇꯪ ꯂꯪꯂꯒ ꯑꯩꯕꯨ ꯑꯗꯨꯛ ꯂꯛꯅꯁꯤꯔꯅꯦ? ꯀꯔꯤꯒꯨꯝꯕ ꯚꯨꯠ ꯑꯣꯏꯔꯝꯂꯕꯗꯤ ꯃꯣꯏꯅ ꯑꯣꯛꯈ꯭ꯔꯕꯗꯤ ꯁꯤ ꯍꯥꯏꯅꯕꯅꯤꯁꯦ꯫ ꯍꯦꯛꯇ ꯂꯪꯉꯒꯦꯗ꯫" ꯑꯁꯨꯝꯅ ꯊꯣꯝꯆꯥꯎꯅ ꯅꯨꯡ ꯂꯪꯒꯦ, ꯇꯦꯝꯄꯥꯛ ꯂꯪꯒꯦ ꯍꯥꯏꯗꯨꯅ ꯀꯣꯏꯊꯤ ꯊꯤꯔꯛꯄꯗ ꯑꯃꯠꯇ ꯐꯪꯗ꯭ꯔꯕꯗ, ꯃꯅꯥꯛ ꯑꯗꯥꯏꯗ ꯍꯧꯔꯝꯕ ꯎ ꯄꯥꯝꯕꯤ ꯃꯆꯥ ꯑꯃ ꯊꯦꯛꯂꯒ ꯎꯁꯥ ꯑꯗꯣ ꯂꯥꯛꯇꯅ ꯂꯪꯁꯤꯟꯈꯤ꯫ ꯎꯁꯥ ꯑꯃ ꯂꯪꯉꯛꯄ ꯑꯗꯨꯗ ꯄꯣꯏꯔꯩꯍꯟꯗꯣ ꯈꯪꯄ꯭ꯔꯦꯛ ꯈꯪꯗꯨꯅ ꯂꯩꯋꯥ ꯁꯣꯜꯂꯝꯕꯒ ꯆꯞ ꯂꯦꯞꯄꯤ꯫ ꯑꯀꯣꯏꯕ ꯑꯗꯨꯗ ꯀꯅꯥ ꯀꯅꯥ ꯂꯩꯕꯖꯥꯠꯅꯣ ꯍꯥꯏꯗꯨꯅ ꯌꯦꯡꯉꯤ꯫ ꯇꯧꯔꯛꯂꯤꯕ ꯑꯁꯤꯗ ꯃꯍꯥꯛꯁꯨ ꯄꯥꯈꯠꯂꯛꯂꯕꯅꯤ꯫ ꯃꯇꯝ ꯑꯗꯨꯗ ꯑꯁꯣꯝꯗꯅ ꯊꯣꯝꯆꯥꯎꯅ, ꯎꯔꯨ ꯎꯔꯨ ꯂꯩꯗꯅꯒꯁꯨ ꯇꯧꯔꯤꯅꯤ꯫ ꯃꯥꯒꯤꯁꯤꯕꯨ ꯀꯩꯗꯧꯔꯤꯕꯖꯥꯠꯅꯣ? ꯃꯁꯥ ꯁꯦꯡꯗꯣꯛꯄꯗꯤ ꯃꯥꯟꯗꯦꯁꯦ꯫ ꯃꯁꯥ ꯁꯦꯡꯗꯣꯛꯄ ꯑꯣꯏꯔꯒꯗꯤ ꯃꯥꯅ ꯂꯩꯔꯤꯕ ꯃꯑꯣꯡ ꯑꯁꯤꯗꯤ ꯏꯀꯣꯛ ꯀꯣꯛꯏꯁꯦ꯫" ꯋꯥꯈꯜ ꯑꯁꯤ ꯈꯜꯂꯒ ꯂꯩꯔꯤꯉꯩ ꯇꯨꯔꯦꯜ ꯈꯣꯡꯅꯨꯡ ꯑꯗꯨꯗ ꯑꯉꯥꯡ ꯃꯆꯥꯅ ꯀꯞꯄꯒꯤ ꯈꯣꯟꯖꯦꯜ ꯇꯥꯕ ꯍꯧꯔꯛꯂꯦ꯫ ꯀꯅꯥ ꯀꯅꯥꯒꯨꯝꯕꯒꯤ ꯑꯉꯥꯡ, ꯄꯣꯛꯇ ꯉꯥꯏꯔꯤꯕ ꯑꯉꯥꯡꯅ ꯇꯦꯡꯊꯥ ꯅꯥꯎ ꯑꯣꯏꯅ ꯃꯕꯨꯛ ꯂꯥꯝꯕꯒꯤ ꯀꯞꯄꯒꯤ ꯈꯣꯟꯖꯦꯜ ꯑꯗꯣ ꯇꯥꯔꯛꯄ ꯑꯗꯨꯗ ꯊꯣꯝꯆꯥꯎ ꯍꯨꯃꯥꯡ ꯑꯅꯞꯄꯤ ꯀꯥꯡꯈ꯭ꯔꯦ꯫ "ꯀꯔꯤꯅꯣ ꯇꯧꯔꯛꯂꯤꯕꯁꯤꯗꯤ?" ꯍꯥꯏꯗꯨꯅ꯫ ꯑꯗꯨꯝꯅ ꯍꯉꯥꯡ ꯍꯉꯥꯡ ꯀꯞꯂꯝꯂꯒ ꯊꯣꯝꯆꯥꯎꯅ ꯂꯩꯔꯤꯕ ꯑꯗꯣꯝꯗ ꯑꯁꯨꯝ ꯑꯁꯨꯝ ꯅꯛꯁꯤꯜꯂꯛꯄꯗꯒꯤ ꯊꯣꯝꯆꯥꯎꯗꯣ ꯃꯐꯝ ꯑꯗꯨꯗꯒꯤ ꯐꯨꯛ ꯍꯧꯒꯠꯂꯒ ꯃꯍꯥꯛ ꯄꯔꯞ ꯄꯔꯞ ꯃꯌꯨꯝ ꯌꯧꯅꯅꯕ ꯆꯦꯜꯂꯛꯂꯤ꯫ ꯃꯁꯥꯅ ꯀꯔꯤ ꯀꯔꯤ ꯇꯧꯈꯤꯕ, ꯃꯁꯥ ꯑꯁꯤ ꯁꯦꯡꯗꯣꯛꯂꯤꯕꯅꯤ ꯍꯥꯏꯕ ꯐꯥꯎꯕꯒ ꯑꯁꯤ ꯀꯔꯤ ꯑꯃꯠꯇ ꯅꯤꯡꯁꯤꯡꯗꯕ ꯃꯈꯩ ꯍꯨꯃꯥꯡ ꯑꯅꯞꯄꯤ ꯀꯥꯡꯗꯨꯅ ꯈꯨꯗꯨꯞ ꯊꯥꯗꯨꯅ ꯆꯦꯜꯂꯛꯂꯤ꯫ ꯃꯍꯥꯛꯀꯤ ꯃꯇꯨꯡꯗ ꯑꯉꯥꯡꯅ ꯀꯞꯄꯒꯤ ꯈꯣꯟꯖꯦꯜ ꯑꯗꯨꯁꯨ ꯑꯁꯨꯝ ꯑꯁꯨꯝ ꯅꯛꯁꯤꯜꯂꯛꯂꯤꯕꯅꯤ꯫ ꯃꯍꯥꯛꯀꯤ ꯀꯣꯛꯇꯣꯟ ꯋꯥꯏꯔꯞꯅ ꯑꯉꯥꯡ ꯑꯃ ꯄꯥꯏꯔꯒ ꯇꯥꯟꯅꯔꯛꯂꯕꯒꯨꯝ ꯊꯣꯝꯆꯥꯎꯅ ꯐꯥꯎꯔꯤꯕꯅꯤ꯫ ꯇꯨꯡꯗ ꯂꯩꯊꯣꯛꯂꯒ ꯌꯦꯡꯕꯗꯣ ꯀꯤꯃꯟꯈ꯭ꯔꯗꯨꯅ ꯃꯍꯥꯛ ꯍꯟꯅꯒ ꯌꯦꯡꯕ ꯅꯠꯇꯦ, ꯃꯌꯨꯝ ꯌꯧꯅꯅꯕ ꯗ꯭ꯔꯨꯡ ꯗ꯭ꯔꯨꯡ ꯆꯦꯜꯂꯛꯂꯤꯕꯅꯤ꯫ ꯅꯥꯀꯜ ꯑꯃꯗꯅ ꯄꯣꯏꯔꯩꯍꯟꯅ, "ꯑꯦ, ꯑꯁ꯭ꯋꯥꯏꯗ ꯁꯥꯊꯨꯞꯂꯒ ꯂꯩꯔꯝꯕ ꯂꯥꯏꯃꯨ ꯇꯤꯟꯃꯨ ꯑꯃ ꯆꯦꯟꯈ꯭ꯔꯦꯅꯤ꯫ ꯃꯥꯅ ꯆꯦꯟꯈ꯭ꯔꯤꯉꯩ ꯑꯁꯤꯗ ꯂꯣꯏꯁꯤꯜꯍꯧꯔꯒꯦ꯫ ꯇꯧꯔꯛꯂꯤꯕ ꯁꯞꯇ꯭ꯔ ꯑꯁꯤꯅ ꯀꯔꯤꯅꯣ?" ꯋꯥꯈꯜ ꯑꯁꯤ ꯈꯜꯂꯒ ꯃꯥꯅ ꯇꯧꯔꯤꯕ ꯊꯕꯛ ꯑꯗꯣ ꯃꯥꯏ ꯄꯥꯛꯅ ꯂꯣꯏꯁꯤꯟꯅꯕꯒꯤꯗꯃꯛꯇ ꯂꯦꯋꯥ ꯀꯌꯥ ꯁꯣꯟꯕ ꯍꯧꯔꯛꯂꯤ꯫ ꯃꯇꯧ ꯑꯁꯨꯝꯅ ꯄꯣꯏꯔꯩꯍꯟꯅ ꯂꯩꯋꯥ ꯃꯟꯇ꯭ꯔ ꯈꯔ ꯁꯣꯜꯂꯕ ꯃꯇꯨꯡ, ꯃꯍꯥꯛꯅ ꯄꯥꯝꯂꯤꯕ ꯂꯥꯏ ꯑꯗꯣ ꯀꯧꯊꯣꯛꯅꯕꯒꯤꯗꯃꯛꯇ ꯊꯧꯔꯥꯡ ꯄꯨꯝꯅꯃꯛ ꯂꯣꯏꯔꯦ꯫ ꯉꯥꯏꯍꯥꯛꯀꯤ ꯃꯇꯨꯡ ꯃꯐꯝ ꯑꯗꯨꯋꯥꯏꯗ ꯅꯨꯡꯁꯤꯠ ꯀꯟꯅ ꯀꯟꯅ ꯁꯤꯠꯄ ꯍꯧꯔꯛꯂꯦ꯫ ꯑꯗꯨꯝꯅ ꯅꯨꯡꯁꯤꯠ ꯀꯟꯅ ꯀꯟꯅ ꯁꯤꯠꯄ ꯍꯧꯔꯛꯄ ꯑꯗꯨꯗ ꯄꯣꯏꯔꯩꯍꯟꯅꯁꯨ ꯈꯪꯂꯤ, ꯀꯔꯤꯒꯨꯝꯕ ꯑꯃꯗꯤ ꯊꯣꯛꯂꯛꯀꯗꯧꯔꯦ ꯍꯥꯏꯕꯁꯤ꯫ ꯑꯗꯨꯝꯅ ꯈꯜꯂꯒ ꯂꯩꯔꯤꯉꯩ ꯃꯇꯝ ꯑꯗꯨꯗ ꯄꯣꯏꯔꯩꯍꯟꯒꯤ ꯃꯃꯥꯡ ꯑꯗꯨꯃꯛꯇꯗ ꯃꯨꯁꯤꯟ ꯃꯨꯅ ꯀꯔꯤꯒꯨꯝꯕ ꯑꯃ ꯋꯥꯡꯗ꯭ꯔꯤꯡ ꯋꯥꯡꯅ ꯂꯦꯞꯂꯒ ꯂꯩꯔꯤ꯫ ꯑꯗꯨꯝꯅ ꯃꯨꯁꯤꯟ ꯃꯨꯅ ꯋꯥꯡꯗ꯭ꯔꯤꯡ ꯋꯥꯡꯅ ꯂꯦꯞꯂꯒ ꯂꯩꯔꯛꯄ ꯑꯗꯨꯗ ꯄꯣꯏꯔꯩꯍꯟꯅ ꯈꯪꯄ꯭ꯔꯦꯛ ꯈꯪꯗꯨꯅ, "ꯍꯣꯏ, ꯂꯥꯛꯂꯒꯗꯤ ꯂꯥꯛꯂꯦ ꯍꯥꯏꯔꯛꯄ ꯌꯥꯗꯕ꯭ꯔꯥ? ꯀꯔꯤꯒꯤꯅꯣꯅꯦ ꯅꯪꯅ ꯑꯗꯨꯝꯅ ꯇꯧꯔꯤꯕꯗꯨꯕꯣ? ꯑꯩ ꯋꯥ ꯍꯥꯏꯒꯦ, ꯃꯨꯟꯅ ꯇꯥꯎ꯫ ꯑꯩꯅ ꯍꯥꯏꯕ ꯏꯜꯂꯕꯗꯤ ꯅꯪꯒꯤ ꯑꯐꯕ ꯑꯣꯏꯒꯅꯤ꯫ ꯑꯗꯨꯒ ꯀꯔꯤꯒꯨꯝꯕ ꯑꯩꯅ ꯍꯥꯏꯕ ꯏꯟꯗ꯭ꯔꯕ ꯅꯍꯥꯛ ꯑꯋꯥꯐꯝꯗ ꯇꯥꯒꯗꯧꯔꯤꯕꯅꯤ꯫ ꯐꯔꯦ, ꯉꯁꯤꯒꯤꯗꯤ ꯑꯩꯅ ꯅꯪꯕꯨ ꯌꯨꯝꯗ ꯄꯨꯗꯨꯅ ꯆꯠꯂꯒꯦ꯫ ꯅꯪꯒꯤ ꯂꯩꯐꯝꯁꯨ ꯑꯩꯅ ꯄꯤꯒꯗꯧꯔꯤꯕꯅꯤ, ꯑꯗꯨꯒ ꯅꯨꯡꯇꯤꯒꯤ ꯆꯥꯛꯊꯥꯛꯁꯨ ꯑꯩꯅ ꯄꯤꯒꯅꯤ꯫ ꯑꯗꯨꯒ ꯑꯩꯅ ꯍꯥꯏꯔꯛ ꯍꯥꯏꯔꯛꯄ ꯊꯕꯛ ꯈꯨꯗꯤꯡꯃꯛ ꯅꯍꯥꯛ ꯂꯣꯏꯅꯃꯛ ꯄꯥꯡꯊꯣꯛꯀꯗꯕꯅꯤ꯫ ꯃꯗꯨ ꯅꯠꯇꯕ ꯊꯣꯛꯂꯕꯗꯤ ꯑꯋꯥꯐꯝꯗ ꯇꯥꯒꯅꯤꯀꯣ꯫" ꯑꯁꯨꯝꯅ ꯍꯥꯏꯔꯒ ꯄꯣꯏꯔꯩꯍꯟꯅ ꯃꯍꯥꯛꯅ ꯍꯧꯖꯤꯛ ꯀꯧꯊꯣꯛꯂꯤꯕ ꯂꯥꯏꯃꯨ ꯑꯗꯨꯕꯨ ꯌꯨꯝꯂꯣꯝꯗ ꯄꯨꯗꯨꯅ ꯆꯠꯈ꯭ꯔꯦ꯫ ꯅꯥꯀꯜ ꯑꯃꯗꯅ ꯊꯣꯞꯆꯥꯎꯗꯣ ꯄꯔꯞ ꯄꯔꯞ ꯌꯨꯝꯂꯣꯝꯗ ꯆꯦꯟꯁꯤꯜꯂꯛꯏ꯫ ꯑꯗꯨꯗꯨꯒ ꯄꯨꯈ꯭ꯔꯤꯔꯣꯝꯗ ꯑꯃꯨꯛ ꯆꯦꯟꯊꯔꯤ꯫ "ꯑꯁ, ꯑꯩꯅ ꯇꯧ ꯁꯥꯕ ꯑꯃ, ꯌꯨꯝ ꯑꯁꯤꯗ ꯂꯩꯔꯤꯕ ꯑꯁꯤ, ꯑꯁꯤꯗ ꯀꯣꯛ ꯍꯣꯠꯅꯔꯁꯨ ꯌꯥꯕꯅꯤ꯫ ꯌꯥꯝꯅ ꯊꯨꯅ ꯑꯃꯨꯛ ꯊꯥꯡꯒꯠꯈꯤꯕ ꯇꯥꯔꯦ ꯍꯥꯏꯗꯅ ꯇꯨꯔꯦꯟ ꯈꯣꯡꯅꯨꯡꯗ ꯊꯥꯅꯗꯒꯤ ꯍꯧꯅ ꯇꯧꯖꯔꯛꯄꯗꯣ ꯑꯗꯨ ꯇꯧꯔꯨꯕꯒꯤ ꯋꯥꯅꯤ꯫ ꯉꯁꯤꯒꯤꯗꯤ ꯑꯩ ꯁꯤꯔꯝꯅꯤꯗ, ꯑꯉꯥꯡꯅ ꯑꯉꯥꯡ ꯀꯞꯂꯤꯕ꯫" ꯃꯇꯣꯝꯇ ꯃꯨꯔꯨꯝ ꯃꯨꯔꯨꯝ ꯁꯣꯜꯂꯒ ꯄꯨꯈ꯭ꯔꯤꯔꯣꯝꯗ ꯀꯨꯝꯊꯔꯒ ꯏꯁꯤꯡ ꯁꯣꯛꯅꯕ ꯇꯧꯔꯤꯉꯩ, ꯄꯨꯈ꯭ꯔꯤ ꯃꯄꯥꯟꯗ ꯂꯩꯔꯝꯕ ꯇꯣꯡꯁꯥꯡ ꯑꯃ ꯏꯁꯤꯡꯗ ꯆꯕꯨꯛ ꯂꯥꯎꯅ ꯆꯣꯡꯊꯈꯤꯕꯗꯨꯗ ꯊꯣꯞꯆꯥꯎꯅ, "ꯏꯍꯦ, ꯑꯩ ꯁ꯭ꯋꯥꯏꯗꯁꯨ ꯂꯩꯔꯦꯅꯦ" ꯍꯥꯏꯔꯝꯂꯒ ꯃꯍꯥꯛ ꯈꯣꯡꯒ꯭ꯔꯥꯎꯒ ꯇꯥꯈꯠꯂꯒ ꯅꯤꯡꯒ꯭ꯔꯤ ꯊꯥꯗꯨꯅ ꯑꯃꯨꯛ ꯆꯦꯟꯁꯤꯜꯂꯛꯂꯤ꯫ ꯃꯇꯝ ꯑꯗꯨꯗ ꯊꯣꯞꯆꯥꯎꯅ ꯃꯥꯡꯒꯣꯜꯗꯒꯤ ꯂꯦꯞꯂꯒ, "ꯅꯨꯄꯤ, ꯅꯨꯄꯤ, ꯅꯪꯕꯨ ꯇꯥꯔꯤꯕ꯭ꯔꯣ? ꯊꯣꯡ ꯑꯃꯨꯛꯇ ꯍꯥꯡꯉꯨꯅꯦ ꯅꯪꯕꯣ!" ꯂꯩꯔꯥꯡꯗꯣ ꯏꯄꯥ ꯄꯥꯈꯠꯅ, "ꯀꯩꯗꯧꯔꯒꯦ?" ꯍꯥꯏꯗꯨꯅ ꯃꯍꯥꯛꯁꯨ ꯃꯀꯣꯛ ꯃꯔꯨ ꯏꯆꯥꯎ ꯆꯥꯎꯅ ꯃꯐꯤ ꯃꯔꯣꯟꯒ ꯒ꯭ꯌꯥꯟ ꯃꯦꯟ ꯇꯥꯗꯅ ꯆꯦꯟꯊꯣꯔꯛꯏ꯫ ꯊꯣꯞꯆꯥꯎꯅ, "ꯍꯩ, ꯍꯩ, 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 ꯏꯁꯤꯡ ꯈꯔ ꯄꯨꯔꯛꯎ, ꯏꯁꯤꯡ ꯈꯔ ꯄꯨꯔꯛꯎꯅꯦ ꯅꯪꯕꯣ, ꯑꯩꯁꯦ ꯏꯁꯥ ꯁꯦꯡꯗꯣꯛꯇ꯭ꯔꯤꯕꯅꯤꯅꯦ꯫" ꯂꯩꯔꯥꯡꯗꯣ ꯏꯄꯥ ꯄꯥꯈꯠꯂꯤ꯫ ꯊꯣꯞꯆꯥꯎꯗꯣ ꯃꯄꯥꯟ ꯊꯣꯛꯄꯗ ꯑꯁꯤ ꯑꯔꯥꯛ ꯃꯤꯒ ꯊꯦꯡꯅꯔꯨꯔꯕ ꯖꯥꯠꯂꯥ ꯍꯥꯏꯗꯨꯅ ꯏꯃꯨꯡꯗ ꯑꯃꯨꯛ ꯒꯨꯔꯨꯡ ꯒꯨꯔꯨꯡ ꯆꯦꯟꯁꯤꯟꯈꯤꯗꯨꯅ ꯆꯥꯛꯁꯪꯗ ꯂꯩꯔꯤꯕ ꯏꯁꯤꯡ ꯕꯥꯜꯇꯤꯟ ꯑꯗꯣ ꯕ꯭ꯔꯥꯡ ꯕ꯭ꯔꯥꯡ ꯄꯥꯏꯔꯗꯨꯅ ꯃꯄꯥꯟꯗ ꯆꯦꯟꯊꯣꯔꯛꯂꯒ, "ꯑꯁꯤ, ꯁꯤꯅ ꯌꯥꯔꯗ꯭ꯔꯣ? ꯑꯦ, ꯌꯥꯝꯕꯨ ꯌꯥꯝꯃꯜꯂꯦ꯫ ꯁꯦ, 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 ꯅꯪ ꯍꯟꯗꯣꯛꯎ꯫" ꯑꯁꯨꯝꯅ ꯍꯥꯏꯔꯝꯂꯒ ꯊꯣꯞꯆꯥꯎ ꯃꯅꯤꯡꯂꯣꯝꯗ ꯄ꯭ꯔꯞ ꯄ꯭ꯔꯞ ꯆꯦꯟꯊꯣꯛꯈꯤ꯫ ꯂꯩꯔꯥꯡꯗꯣ, "ꯀꯩꯅꯣ ꯃꯥꯅ ꯇꯧꯔꯤꯕꯁꯤꯕꯣ?" ꯍꯥꯏꯗꯨꯅ ꯈꯜꯂꯒ ꯂꯩꯔꯤꯉꯩ ꯊꯣꯞꯆꯥꯎꯗꯣ ꯍꯣꯕꯦ ꯍꯣꯕꯦ ꯑꯃꯨꯛ ꯂꯥꯛꯂꯒ, "ꯑꯁ, ꯕꯥꯜꯇꯤꯟꯒꯁꯦ ꯏꯁꯤꯡꯁꯨ ꯌꯥꯎꯗꯦꯁꯦ, ꯁ꯭ꯋꯥꯏꯗꯒ ꯊꯝꯃꯁꯤ, ꯍꯨꯔꯥꯟꯒꯦꯁꯨꯅꯦ, ꯍꯨꯔꯥꯟꯖꯈ꯭ꯔꯁꯅꯨ꯫" ꯑꯗꯨꯝꯅ ꯉꯥꯡꯂꯒ ꯂꯩꯔꯥꯡꯗꯣ ꯏꯃꯨꯡꯗ ꯆꯪꯉꯁꯤ ꯂꯥꯛꯑꯣ ꯍꯥꯏꯗꯨꯅ ꯄ꯭ꯔꯞ ꯄ꯭ꯔꯞ ꯄꯨꯁꯤꯜꯂꯛꯂꯤ꯫ ꯑꯗꯨꯒ ꯊꯣꯡ ꯑꯗꯣ ꯀ꯭ꯔꯣꯛ ꯀ꯭ꯔꯣꯛ ꯂꯣꯟꯁꯤꯟꯈ꯭ꯔꯦ꯫ ꯃꯇꯝ ꯑꯗꯨꯗ ꯂꯩꯔꯥꯡꯅ, "ꯅꯠꯇꯦ, "ꯀꯔꯤ ꯇꯧꯔꯒꯦ ꯍꯥꯏꯕ ꯅꯪꯕꯣ? ꯃꯤ ꯑꯁꯤꯕꯒ ꯊꯦꯡꯅꯔꯨꯔꯕ꯭ꯔꯣ?" "ꯍꯩ! ꯃꯤ ꯑꯁꯤꯕ ꯊꯦꯡꯅꯕ ꯀꯥꯏꯅ꯫ ꯑꯉꯥꯡ ꯃꯆꯥꯗꯣ ꯑꯗꯨ ꯀꯞꯄꯛꯏꯃꯤꯅꯦ ꯅꯪꯕꯣ꯫ ꯑꯗꯨꯒ ꯇꯨꯔꯦꯟ ꯈꯣꯡꯅꯨꯡꯗ ꯂꯩꯍꯧꯔꯦ, ꯂꯩꯍꯧꯔꯦ, ꯑꯃꯨꯕ ꯑꯃꯁꯨ ꯂꯩꯍꯧꯔꯦ꯫" "ꯑꯁ, ꯑꯗꯨꯕꯨ ꯍꯥꯏꯕ, ꯀꯩꯗꯧꯔꯒꯦꯕ ꯑꯗꯨꯕꯣ?" "ꯑꯣ, ꯑꯗꯨꯕꯨꯔꯣ? ꯇꯨꯔꯦꯟ ꯃꯄꯥꯟꯗ ꯃꯨꯁꯤꯟ ꯃꯨꯅ ꯀꯅꯥꯅꯣꯝꯃ ꯐꯝꯂꯒ ꯂꯩꯔꯝꯃꯤ꯫ ꯑꯩꯗꯤ ꯏꯁꯥ ꯁꯦꯡꯗꯣꯛꯂꯤꯕꯣꯏ ꯍꯥꯏꯗꯅ ꯈꯜꯂꯨꯏ꯫ ꯑꯗꯨꯒꯗꯤ ꯍꯦꯛꯇ ꯑꯉꯥꯡꯒꯁꯤ ꯀꯞꯂꯛꯇꯅ, ꯅꯨꯡꯁꯤꯠꯀꯥꯁꯤ ꯀꯟꯅ ꯀꯟꯅ ꯁꯤꯠꯇꯅ, ꯍꯤꯡꯒꯥꯏ ꯃꯅꯝꯒꯁꯦ ꯅꯝꯂꯗꯅ, ꯁꯦ, ꯑꯩꯅ ꯌꯨꯝꯐꯥꯎ ꯆꯦꯜꯂꯛꯄꯁꯤꯗꯅꯦ, ꯀꯣꯛꯇꯣꯟꯁꯤꯗꯅꯦ, ꯑꯉꯥꯡ ꯑꯃ ꯀꯞꯄꯒ ꯇꯥꯟꯅꯔꯛꯂꯤꯕꯅꯤ꯫ ꯀꯔꯝꯍꯥꯏꯅ ꯇꯧꯕꯅꯣ ꯈꯪꯗꯦꯅꯦ꯫ ꯃꯗꯒꯤ ꯑꯩꯅ ꯄꯨꯈ꯭ꯔꯤꯔꯣꯝꯗ ꯀꯨꯝꯂꯨꯕꯗꯨꯁꯨ, ꯄꯨꯈ꯭ꯔꯤꯗꯅꯦ ꯑꯉꯥꯡ ꯑꯃꯅꯦ ꯆꯕꯨꯛ ꯂꯥꯎꯅ ꯇꯥꯁꯜꯂꯒ ꯄꯤꯔꯤꯛ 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 ꯁꯥꯎꯔꯒ ꯂꯨꯞꯈꯤꯕꯗꯣ ꯑꯩ ꯏꯃꯤꯠꯃꯛꯅ ꯎꯍꯧꯔꯤꯕꯅꯤ꯫ ꯃꯗꯒꯤ ꯄꯥꯈꯠꯇꯅꯅꯤ ꯑꯩꯅ ꯆꯦꯟꯁꯤꯜꯂꯛꯂꯤꯕꯁꯤ꯫" ꯊꯣꯞꯆꯥꯎꯒꯤ ꯋꯥ ꯑꯗꯨ ꯇꯥꯕꯗ ꯂꯩꯔꯥꯡꯅ, "ꯍꯤꯁ, ꯑꯗꯨꯒꯤ ꯑꯣꯏꯔꯦ꯫ ꯑꯩꯗꯤ ꯊꯣꯡꯂꯦꯟꯒꯤ ꯂꯥꯟ ꯂꯥꯛꯂꯨꯕꯒ ꯆꯞ ꯃꯥꯟꯅꯈ꯭ꯔꯦ ꯋꯥꯔꯤ꯫ ꯑꯗꯨ ꯉꯥꯏꯈꯣꯅꯦ, ꯀꯅꯥꯅꯣ ꯀꯔꯤꯅꯣꯁꯨ ꯈꯪꯗꯦ, ꯂꯥꯏꯅꯁꯨ ꯈꯪꯗꯦ, ꯃꯤꯅꯁꯨ ꯈꯪꯗꯦ, ꯑꯗꯨꯒ ꯍꯦꯛꯇ ꯆꯠꯂꯛꯏꯗꯨꯕꯨ ꯀꯩꯒꯤꯅꯣ ꯍꯥꯏꯕ?" "ꯍꯣꯏ, ꯑꯩꯅ ꯁꯤꯡ ꯑꯃ ꯊꯦꯛꯑꯒ ꯂꯪꯁꯤꯟꯈꯤꯕꯅꯤ꯫ ꯑꯗꯨꯒꯁꯦ ꯃꯊꯛꯇ ꯄꯥꯏꯔꯒꯅꯤ ꯃꯥꯅ ꯂꯩꯔꯤꯁꯤ꯫ ꯍꯌꯦꯡ ꯃꯈꯩꯗꯤ ꯇꯨꯔꯦꯟ ꯃꯈꯥꯗ ꯀꯩꯀꯥ ꯇꯧꯕꯁꯤ ꯌꯥꯗ꯭ꯔꯦ꯫ ꯑꯩꯈꯣꯏꯒꯤꯁꯤꯗ ꯑꯗꯨꯝ ꯇꯧꯖꯔꯒꯦ꯫" ꯃꯇꯝ ꯑꯗꯨꯗ ꯂꯩꯔꯥꯡꯅ, "ꯍꯣ, ꯂꯤꯛꯃꯜꯂꯤ, ꯃꯇꯥꯡ ꯆꯥꯗꯅ ꯂꯤꯛꯃꯜꯂꯤ꯫ ꯀꯔꯤ ꯀꯥꯟꯗꯕꯗ?" "ꯍꯣꯏ, ꯂꯤꯛꯁꯜꯂꯒ ꯂꯤꯛ ꯆꯥꯏ, ꯄꯤꯊꯣꯛꯂꯒ ꯄꯤ ꯇꯥꯏ, ꯂꯧꯁꯜꯂꯒ ꯂꯧ ꯎꯏ꯫ ꯃꯁꯤ ꯅꯪ ꯈꯪꯗꯦꯅꯦ ꯅꯪ꯫ ꯍꯣ, ꯌꯥꯔꯦ, ꯌꯥꯔꯦ꯫ ꯑꯁ, ꯀꯔꯤ ꯀꯥꯟꯗꯕꯗ ꯃꯪ ꯅꯨꯡꯉꯥꯏꯕ ꯃꯪꯂꯀꯥꯟꯁꯤꯗꯕ ꯂꯣꯏꯅ ꯊꯨꯒꯥꯏꯍꯜꯂꯤ꯫" ꯑꯁꯨꯝꯅ ꯍꯥꯏꯔꯝꯂꯒ ꯂꯩꯔꯥꯡ ꯐꯃꯨꯡ ꯀꯥꯈꯠꯇꯨꯅ ꯇꯨꯝꯈ꯭ꯔꯦ꯫ ꯊꯣꯞꯆꯥꯎꯗꯣ ꯄꯔꯞ ꯄꯔꯞ ꯆꯪꯁꯤꯜꯂꯛꯂꯒ, "ꯍꯥꯏ, ꯀꯩꯗꯧꯕ? ꯍꯥ? ꯀꯔꯤ ꯃꯪ ꯃꯪꯕ? ꯍꯥ? ꯅꯠꯇꯦ, ꯑꯩꯅꯒ ꯃꯟꯇ꯭ꯔꯤꯒ ꯑꯣꯏꯔꯝꯕ꯭ꯔꯥ ꯍꯥꯏꯕ? ꯀꯗꯥꯏꯗꯒꯤ ꯋꯥꯅꯣꯗ? ꯍꯧꯖꯤꯛ ꯍꯧꯖꯤꯛꯅꯦ, ꯑꯆꯧꯕ ꯊꯤꯀꯥꯗꯥꯔ ꯑꯣꯏꯔꯤꯕ ꯑꯩꯒ ꯈꯪꯅꯖꯔꯝꯕ ꯇꯥ ꯌꯥꯏꯐꯕꯗꯨ ꯃꯪꯗ ꯎꯔꯝꯕꯒꯤ ꯋꯥꯅꯤ꯫ ꯃꯥꯅꯅꯦ ꯑꯩꯁꯦ ꯀꯣꯏꯄꯨ ꯄꯨꯗꯅ ꯁꯅꯥꯒꯁꯤ ꯃꯄꯥꯛ ꯃꯄꯥꯛ ꯁꯥꯕꯤꯕꯒꯤ ꯋꯥꯅꯤꯗ꯫" "ꯑꯣ, ꯑꯗꯨꯔꯕ ꯅꯪꯅ ꯃꯪ ꯅꯨꯡꯉꯥꯏꯕ ꯍꯥꯏꯁꯦ? ꯍꯩꯃꯥ, ꯅꯨꯡꯉꯥꯏꯇ꯭ꯔꯗꯤ ꯀꯩꯅꯣ? ꯃꯪꯗ ꯀꯣꯏꯄꯨ ꯄꯨꯕꯤꯕ, ꯁꯅꯥ ꯃꯄꯥꯛ ꯃꯄꯥꯛ ꯁꯥꯕꯤꯕꯁꯤ ꯅꯠꯇ꯭ꯔꯕꯗꯤ ꯅꯠꯇꯦꯅꯦ꯫ ꯂꯧꯕꯨꯛꯇ ꯂꯧ ꯂꯤꯡꯕ, ꯈ꯭ꯋꯥꯡ ꯅꯥꯕ ꯃꯈꯩ ꯂꯧ ꯈꯥꯎꯕꯗꯨꯔꯣ ꯅꯨꯡꯉꯥꯏꯕ ꯃꯪ ꯍꯥꯏꯁꯤꯕꯣ? ꯅꯪ ꯍꯧꯖꯤꯛꯐꯥꯎ ꯃꯗꯨꯒꯤ ꯅꯤꯄꯥ ABCꯒꯤ W ꯃꯥꯟꯕꯗꯨ ꯅꯪ ꯍꯧꯖꯤꯛꯐꯥꯎ ꯀꯥꯎꯗ꯭ꯔꯤꯅꯤ ꯅꯪ꯫ ꯀꯥꯎꯗ꯭ꯔꯤ ꯍꯥꯏꯕ ꯅꯪ꯫ ꯀꯩꯅꯣꯗ, ꯃꯉꯣꯟꯗ ꯂꯩꯖꯔꯝꯂꯕꯗꯤꯅꯦ, ꯑꯩꯁꯦ ꯅꯨꯡꯉꯥꯏꯕꯗ ꯂꯣꯏꯒꯗꯧꯔꯤ ꯄꯣꯠꯅꯤ꯫ ꯉꯍꯥꯟꯅꯦ, ꯃꯥꯒꯤ ꯅꯨꯄꯤ ꯁꯛꯊꯤꯕꯤ, ꯀ꯭ꯋꯥꯛꯅ ꯀꯥꯕꯛ ꯀꯥꯕꯛ ꯆꯦꯜꯂꯨꯔꯕ ꯌꯦꯟꯅꯥꯎ ꯃꯥꯟꯕꯤꯗꯨꯅꯅꯦ, ꯃꯥꯒꯤ ꯃꯊꯣꯜ ꯑꯍꯨꯝ ꯁꯨꯕ ꯃꯊꯛꯀꯤ ꯁꯤꯒꯤ ꯃꯄꯥꯟ ꯍꯦꯟꯗꯣꯛꯄꯗꯨ, ꯑꯗꯨꯗꯒꯤ ꯂꯦꯞꯄꯗꯅ ꯃꯁꯤꯗꯩꯁꯤꯗ ꯁꯝꯆꯦꯠꯀ ꯍꯥꯠꯇꯅ ꯂꯩꯍꯧꯔꯤꯕ꯫ ꯅꯨꯡꯅ ꯍꯦꯛ ꯊꯣꯝꯅꯤꯡꯕ ꯖꯥꯠꯅꯤ꯫ ꯍꯩ, ꯍꯩ, ꯇꯧꯅꯨ, ꯇꯧꯅꯨ, ꯇꯧꯅꯨ꯫ ꯃꯤꯅ ꯅꯨꯡꯉꯥꯏꯕꯗꯨ ꯎꯔꯒꯅꯦ, ꯀꯝꯗꯧꯅ ꯅꯨꯡꯉꯥꯏꯁꯤꯒꯦ ꯍꯥꯏꯕꯗꯤ ꯈꯟꯗꯦ, ꯑꯗꯨꯒ ꯃꯤꯅ ꯅꯨꯡꯉꯥꯏꯕ ꯎꯔꯒ ꯅꯨꯡꯅ ꯊꯣꯝꯅꯤꯡꯉꯦꯅꯦ꯫ ꯊꯣꯝꯅꯤꯡꯗ꯭ꯔꯗꯤ ꯀꯩꯅꯣ? ꯑꯩꯈꯣꯏ ꯅꯨꯄꯥꯅ ꯃꯁꯤꯗꯩꯁꯤꯗ ꯁꯨꯅꯤꯡꯗꯕꯅ, ꯁꯨꯅꯤꯡꯗꯕꯅ꯫ ꯑꯥꯏ, ꯌꯦꯡꯉꯨꯅꯦ ꯃꯁꯦ꯫ ꯌꯦꯡꯕꯒꯤ ꯋꯥ ꯅꯠꯇꯦꯅꯤ꯫ ꯉꯁꯤ ꯐꯥꯎꯕꯗ ꯑꯩꯒꯤꯅꯦ ꯍꯥꯏꯗꯅ ꯁꯅꯥ ꯇꯣꯛꯈ꯭ꯔꯣ, ꯁꯦꯟꯗꯜ ꯑꯃ, ꯐꯨꯔꯤꯠ ꯑꯃ, ꯐꯤ ꯏꯟꯅꯐꯤ ꯑꯃ ꯂꯩꯕꯤꯈ꯭ꯔꯕ꯭ꯔꯥ ꯍꯥꯏꯕ? ꯍꯥꯏ, ꯅꯪꯕꯨ ꯑꯩꯅ ꯉꯔꯥꯡ ꯉꯍꯥꯟꯗ ꯅꯠꯇ꯭ꯔꯅꯦ ꯃꯣꯔꯦꯒꯤ ꯏꯟꯅꯐꯤ ꯑꯃ ꯁꯤꯗꯩꯁꯤꯗ ꯂꯥꯎ ꯂꯥꯛꯄꯗꯒꯤ ꯂꯩꯍꯧꯔꯤꯕꯗꯨꯕꯣ? ꯅꯪꯒꯤ ꯂꯨꯄꯥ 35 ꯄꯤꯕ ꯁꯦꯀꯦꯟ ꯍꯦꯟꯗꯨꯔꯣ? ꯑꯗꯨꯗꯤ ꯃꯇꯣꯟꯗꯣ ꯎꯆꯤꯅ ꯍꯨꯠꯂꯝꯕꯗꯒꯤꯅꯦ ꯑꯗꯨꯁꯨ ꯐꯣꯠꯅꯔꯤꯕꯅꯤ꯫ ꯏꯍꯦ, ꯑꯗꯨꯃꯗꯤ ꯑꯩꯁꯨ ꯌꯦꯡꯉꯛꯇ꯭ꯔꯦꯗꯅ꯫ ꯑꯦꯁꯦ, ꯀꯔꯤꯃꯠꯇ ꯈꯜꯂꯨꯅꯨꯁꯦ꯫ ꯃꯤꯕꯨ ꯋꯥꯔꯒ ꯁꯨꯝ ꯂꯩꯕ ꯌꯥꯕ꯭ꯔꯣ? ꯍꯥ? ꯍꯣ, ꯆꯨꯝꯃꯤ, ꯆꯨꯝꯃꯤ꯫ ꯋꯥꯔꯒ ꯁꯨꯝ ꯂꯩꯕ ꯌꯥꯕ꯭ꯔꯣ? ꯀꯣ ꯍꯦ ꯁꯤꯒ ꯂꯣꯏꯈ꯭ꯔꯦ꯫ ꯑꯁ, ꯅꯨꯡꯉꯥꯏꯈꯤꯗ꯭ꯔꯦꯗ ꯅꯪꯁꯤꯗꯤ꯫ ꯑꯩꯈꯣꯏꯒꯤꯁꯨ ꯅꯣꯡꯃ ꯅꯠꯇ꯭ꯔꯒ ꯅꯣꯡꯃꯗꯤ ꯅꯨꯡꯉꯥꯏꯕꯒꯤ ꯃꯄꯥꯟ ꯁꯥꯈꯗꯧꯔꯤꯕꯅꯤ꯫ ꯏꯅꯥꯛ ꯈꯨꯟꯕ ꯍꯥꯏꯕꯁꯦ ꯄꯤꯕꯥꯐꯝ ꯅꯠꯇꯦ꯫ ꯂꯥꯏꯔꯕ ꯍꯥꯏꯕꯁꯦ ꯄꯤꯕꯥꯐꯝ ꯅꯠꯇꯦ ꯅꯪꯕꯣ꯫ ꯂꯥꯏꯔꯕ ꯍꯥꯏꯕꯁꯦ ꯃꯤꯀꯨꯞꯇ ꯂꯥꯏꯔꯕ ꯌꯥꯏ꯫ ꯏꯅꯥꯛ ꯈꯨꯟꯕ ꯍꯥꯏꯕꯁꯦ ꯃꯤꯀꯨꯞꯇ ꯈꯨꯟꯕ ꯌꯥꯔꯤ ꯄꯣꯠꯅꯤ꯫ ꯀꯅꯥꯅ ꯈꯪꯅꯤ, ꯑꯁꯨꯝ ꯆꯠꯈꯤꯕꯗ ꯃꯤ ꯑꯃꯅꯒ, "ꯁꯤ ꯅꯪ ꯑꯣꯏꯖꯔꯣ" ꯀꯥꯏꯅ ꯁꯅꯥꯒꯤ ꯆꯐꯨ ꯑꯃ ꯊꯣꯛꯀ ꯄꯤꯁꯜꯂꯝꯂꯕꯗꯤ ꯏꯅꯥꯛ ꯈꯨꯟꯒꯗꯧꯔꯤꯕꯅꯤꯅꯦ꯫ ꯍꯣꯏ, ꯌꯥꯔꯦ, ꯌꯥꯔꯦꯁꯦ꯫ ꯒꯟꯖꯥ ꯊꯛꯑꯒ ꯉꯥꯡꯕ ꯍꯦꯛ ꯃꯥꯟꯅꯗꯅ꯫ ꯂꯩꯔꯥꯡꯗꯣ ꯃꯃꯥꯏ ꯁꯠ ꯂꯩꯊꯣꯛꯂꯒ ꯇꯨꯝꯈ꯭ꯔꯤ꯫ ꯃꯇꯝ ꯑꯗꯨꯗ ꯊꯣꯞꯆꯥꯎꯅ, "ꯍꯥꯏꯅꯨꯗ, ꯍꯥꯏꯅꯨꯗ, ꯑꯩꯁꯨ ꯁꯨꯗꯕ ꯅꯣꯝꯗꯕꯗꯤꯃꯛ ꯅꯠꯇꯦ꯫ ꯉꯝꯅꯕ ꯍꯣꯠꯅꯔꯤ꯫ ꯑꯌꯨꯛ ꯉꯟꯇꯥ ꯍꯧꯒꯠꯂꯒ ꯑꯩꯁꯨ ꯑꯉꯝꯕ ꯃꯑꯣꯡꯗ ꯈꯣꯏꯊꯥ ꯂꯪꯊꯥ ꯇꯧꯗꯅ ꯉꯥ ꯆꯥꯛ ꯐꯥꯗꯅ ꯅꯈꯣꯏꯒꯤꯗꯃꯛꯇ ꯍꯣꯠꯅꯔꯤ꯫ ꯃꯇꯝ ꯃꯇꯝꯒꯤ ꯃꯇꯨꯡ ꯏꯟꯅ ꯉꯥ ꯆꯥꯛ ꯐꯥꯗꯕ ꯃꯇꯝꯗ ꯂꯪꯐꯩ ꯆꯠꯇꯨꯅ ꯍꯣꯠꯅꯔꯤ꯫ ꯍꯟꯗꯛꯇꯤ ꯑꯩꯈꯣꯏ ꯏꯃꯥꯟꯅꯕ ꯃꯁꯦꯝ ꯃꯐꯝ ꯑꯃꯗ ꯆꯠꯁꯤ ꯍꯥꯏꯅꯔꯤꯕꯅꯤ꯫ ꯀꯔꯤꯒꯨꯝꯕ ꯃꯐꯝ ꯑꯗꯨꯗ ꯂꯪꯐꯩ ꯆꯠꯂꯕꯗꯤ ꯄꯩꯁꯥꯗꯤ ꯈꯔ ꯑꯗꯨꯝ ꯊꯣꯛꯀꯅꯤ꯫ ꯅꯍꯥꯟꯃꯨꯛꯁꯨꯅꯦ ꯂꯪꯐꯩ ꯆꯠꯂꯒꯅꯦ, ꯀꯅꯥꯒꯤ ꯄꯣꯠ ꯑꯃ ꯍꯨꯔꯥꯜꯂꯨꯏ ꯍꯥꯏꯗꯅꯅꯦ ꯋꯥꯐꯪꯅꯕꯗꯣ ꯑꯩ ꯌꯥꯝ ꯍꯩꯅꯗꯦꯀꯣ꯫ ꯍꯩ, ꯋꯥꯐꯪꯅꯕꯕꯨ ꯀꯩꯗꯧꯋꯦꯒꯦ? ꯍꯥ? ꯑꯩꯈꯣꯏꯅ ꯍꯨꯔꯥꯟꯕꯗꯤꯅꯦ, ꯆꯥꯝ ꯆꯅꯤꯗ ꯍꯨꯔꯥꯟꯕ꯫ ꯃꯟꯇ꯭ꯔꯤ ꯃꯟꯗꯣꯟ ꯐꯝꯅꯥꯏꯕꯁꯤꯡꯅ ꯍꯨꯔꯥꯜꯂꯤꯕꯁꯤꯅꯅꯦ, ꯀꯔꯣꯔ ꯀꯔꯣꯔꯗ꯫ ꯀꯔꯣꯔ ꯀꯔꯣꯔꯗ ꯍꯨꯔꯥꯟꯕꯁꯤꯡꯁꯤꯕꯨꯗꯤꯅꯦ, ꯀꯅꯥꯁꯨ ꯐꯥꯕ ꯉꯝꯗꯦ꯫ 100 200ꯗ ꯍꯨꯔꯥꯟꯕ ꯑꯩꯈꯣꯏꯗꯤꯅꯦ, ꯃꯤꯅ ꯇꯥꯞ ꯇꯥꯞ ꯐꯥꯈ꯭ꯔꯕ꯫ ꯑꯁ, ꯑꯩ ꯁ꯭ꯋꯥꯏꯗꯒ ꯇꯨꯝꯖꯔꯔꯣꯏꯗ꯫" "ꯑꯣ, ꯉꯥꯡꯉꯔꯣꯏ, ꯉꯥꯡꯉꯔꯣꯏ꯫" ꯊꯣꯞꯆꯥꯎꯗꯣ ꯇꯨꯃꯤꯟꯅ ꯑꯗꯨꯃꯛ ꯂꯩꯈ꯭ꯔꯦ꯫ ꯂꯩꯔꯥꯡꯁꯨ ꯂꯩꯈ꯭ꯔꯦ꯫ ꯅꯥꯀꯜ ꯑꯃꯗꯅ ꯀꯝꯗꯧꯔꯤ? ꯄꯣꯏꯔꯩꯍꯟ ꯃꯥꯒꯤ ꯂꯥꯏꯃꯨꯛ ꯑꯗꯨ ꯄꯨꯗꯨꯅ ꯂꯥꯛꯂꯒ, "ꯍꯥꯏ, ꯁꯦ, ꯃꯅꯤꯡꯒꯤ ꯋꯥꯔꯛ ꯑꯁꯤꯗ ꯅꯍꯥꯛꯀꯤ ꯂꯩꯐꯝ ꯑꯣꯏꯔꯣ꯫ ꯑꯗꯨꯒ ꯅꯪꯅ ꯈꯪꯒꯗꯕ ꯑꯃ, ꯑꯩ ꯅꯠꯇꯕ ꯀꯅꯥꯒꯨꯝꯕ ꯑꯃꯠꯇꯗ ꯅꯪꯒꯤ ꯅꯁꯛ ꯎꯍꯟꯕ ꯌꯥꯔꯣꯏ꯫ ꯅꯪꯅ ꯃꯈꯣꯏꯗ ꯂꯛꯅꯕ, ꯀꯔꯦꯝ ꯀꯊꯥꯏꯅꯕ ꯇꯝꯅꯕ ꯌꯥꯔꯣꯏ꯫ ꯑꯩꯉꯣꯟꯗ ꯈꯛꯇꯃꯛ ꯇꯧꯒꯗꯕꯅꯤ꯫ ꯚꯥꯞ ꯇꯥꯔꯕ꯭ꯔꯥ? ꯑꯩꯅ ꯍꯥꯏꯔꯤꯕ ꯑꯁꯤꯒꯤ ꯅꯤꯌꯣꯝꯒꯤ ꯋꯥꯡꯃꯗ ꯅꯍꯥꯛꯅ ꯊꯕꯛ ꯆꯠꯊꯔꯛꯂꯕꯗꯤ, ꯑꯃꯥꯏꯕ ꯄꯣꯏꯔꯩꯍꯟꯁꯤ ꯀꯌꯥꯒꯤ ꯃꯇꯤꯛ ꯁꯥꯊꯤꯕꯒꯦ ꯍꯥꯏꯕꯗꯨ ꯈꯪꯍꯟꯒꯗꯧꯔꯤꯕꯅꯤ꯫ ꯑꯩꯁꯦ ꯑꯃꯥꯏꯕ ꯅꯣꯡꯊꯥꯡ ꯆꯥꯏꯕꯒꯤ ꯃꯍꯥꯛꯀꯤ ꯁꯥꯇ꯭ꯔꯅꯤꯀꯣ꯫" ꯑꯗꯨꯝꯅ ꯍꯥꯏꯔꯝꯂꯒ ꯃꯍꯥꯛ ꯆꯠꯈꯤꯒꯦ ꯇꯧꯔꯛꯄꯗ ꯂꯥꯏꯃꯨꯛ ꯑꯗꯨꯅ, "ꯀꯩꯅꯣꯅꯦ, ꯑꯩꯒꯤ ꯆꯥꯛꯊꯥꯛꯇꯤ ꯀꯔꯥꯏꯅꯣ ꯉꯁꯤꯒꯤ?" ꯋꯥꯐꯝ ꯑꯗꯨꯗ ꯄꯣꯏꯔꯩꯍꯟ ꯃꯃꯥꯏꯗ ꯂꯩꯊꯣꯛꯇꯦ, ꯇꯨꯃꯤꯟꯅ, "ꯍꯥ, ꯉꯁꯤꯗꯒꯤ ꯆꯥꯛꯊꯥꯛ ꯇꯝꯒꯗꯕ꯭ꯔꯅꯦ?" "ꯑꯩ, ꯀꯕꯣꯛ ꯍꯩꯕꯣꯛ ꯂꯥꯔꯨ ꯈꯔꯨ ꯈꯔ ꯑꯩꯅ ꯉꯁꯥꯏ ꯄꯤꯈ꯭ꯔꯕꯗꯨꯗꯤ ꯃꯗꯨꯅ ꯉꯁꯤꯒꯤ ꯂꯣꯏꯅꯔꯣ꯫ ꯑꯩ ꯑꯃꯨꯛ ꯆꯠꯂꯨꯈꯤꯒꯦ꯫" ꯑꯁꯨꯝꯅ ꯍꯥꯏꯔꯝꯂꯒ ꯄꯣꯏꯔꯩꯍꯟꯗꯣ ꯏꯃꯨꯡꯂꯣꯝꯗ ꯄ꯭ꯔꯞ ꯄ꯭ꯔꯞ ꯑꯗꯨꯃꯛ ꯆꯪꯈ꯭ꯔꯦ꯫ ꯃꯁꯤꯒꯤ ꯃꯇꯨꯡ ꯄꯣꯏꯔꯩꯍꯟꯕ ꯐꯃꯨꯡꯗ ꯂꯣꯡꯅ ꯍꯤꯞꯂꯒ, "ꯀꯔꯤꯅꯣ ꯑꯩꯒꯤꯁꯤꯕꯨ, ꯕꯨꯠ ꯁꯥꯟꯅꯕ ꯀꯥꯏꯗꯨꯔꯥ? ꯍꯌꯦꯡꯒꯤ ꯅꯨꯃꯤꯠꯇ ꯑꯩꯒꯤ ꯑꯣꯖꯥꯒꯤ ꯃꯅꯥꯛꯇ ꯆꯠꯂꯒ ꯑꯣꯖꯥꯅ ꯍꯥꯏꯕꯒꯤ ꯃꯇꯨꯡ ꯏꯟꯅ ꯕꯨꯠ ꯀꯧꯊꯣꯛꯂꯦ ꯍꯥꯏꯕꯗꯨ ꯍꯥꯏꯔꯨꯗꯕ ꯌꯥꯗꯦ꯫ ꯑꯗꯨꯒ ꯉꯁꯥꯏ ꯑꯃ ꯆꯦꯟꯈ꯭ꯔꯤꯕꯗꯨꯅ ꯀꯔꯤꯅꯣ? ꯃꯗꯨꯁꯨ ꯂꯥꯏꯃꯨꯗꯤ ꯃꯥꯟꯗꯦꯁꯦ꯫ ꯂꯥꯏꯃꯨ ꯑꯣꯏꯔꯒꯕꯨ ꯑꯗꯨꯛ ꯇꯞꯅ ꯆꯦꯟꯒꯗꯕ ꯍꯧꯅꯗꯦ꯫ ꯄꯥꯏꯒꯨꯝ ꯂꯥꯛꯀꯨꯝ ꯃꯤꯀꯨꯞꯇ ꯇꯣꯔꯕꯥꯟ ꯃꯊꯛ ꯌꯧꯈꯤꯒꯗꯧꯕꯅꯤ꯫ ꯑꯗꯨꯕꯨ ꯃꯥꯗꯤ ꯅꯥꯟꯊꯔ ꯀꯥꯈꯠꯂ, ꯅꯥꯟꯊꯔ ꯀꯥꯈꯠꯂ ꯃꯤ ꯃꯥꯜꯂꯤꯁꯦ꯫ ꯂꯥꯏ ꯁꯥꯟꯅꯔꯤꯉꯩꯗ ꯃꯤꯅ ꯎꯈꯤꯕꯁꯤ ꯃꯤꯗꯨ ꯕꯦꯔꯥ ꯈꯔ ꯀꯥꯒꯜꯂꯦ ꯍꯥꯏꯕꯅꯤ꯫ ꯑꯅꯥ ꯂꯥꯌꯦꯡꯒꯤ ꯃꯇꯥꯡ ꯂꯥꯛꯂꯕꯗꯤ ꯑꯩꯒꯤ ꯊꯕꯛ ꯊꯧꯔꯝꯗ ꯌꯦꯡꯁꯤꯜꯂꯤꯕ ꯑꯗꯨ ꯀꯅꯥꯅꯣ ꯈꯪꯗꯣꯛꯄ ꯇꯥꯕꯅꯤ꯫" ꯑꯁꯨꯝꯅ ꯋꯥꯈꯜ ꯑꯁꯤ ꯈꯜꯂꯒ ꯄꯣꯏꯔꯩꯍꯟ ꯑꯗꯨꯃꯛ ꯇꯨꯝꯈ꯭ꯔꯦ꯫ ꯃꯊꯪꯒꯤ ꯑꯌꯨꯛꯅꯤ꯫ ꯄꯣꯏꯔꯩꯍꯟ ꯉꯟꯇꯥ ꯍꯧꯒꯠꯇꯨꯅ ꯑꯃꯥꯏꯕ ꯅꯣꯡꯊꯥꯡ ꯆꯥꯏꯕꯒꯤ ꯃꯅꯥꯛꯇ ꯂꯥꯛꯂꯤ꯫ ꯅꯣꯡꯊꯥꯡ ꯆꯥꯏꯕꯒꯤ ꯃꯅꯥꯛ ꯌꯧꯔꯛꯂꯕꯗ ꯄꯣꯏꯔꯩꯍꯟꯅ ꯉꯔꯥꯡ ꯊꯣꯛꯈꯤꯕ ꯊꯧꯗꯣꯛꯁꯤꯡ ꯑꯗꯨꯒꯤ ꯃꯇꯥꯡꯗ ꯂꯣꯏꯅꯃꯛ ꯇꯝꯃꯤ꯫ ꯃꯇꯝ ꯑꯗꯨꯗ ꯑꯃꯥꯏꯕ ꯅꯣꯡꯊꯥꯡ ꯆꯥꯏꯕꯅ, "ꯍꯥꯏ, ꯀꯩꯅꯣꯅꯦ ꯅꯪꯅ ꯍꯥꯏꯔꯤꯗꯨꯕꯨ ꯑꯗꯣ? ꯅꯪꯅ ꯂꯥꯏ ꯁꯥꯟꯅꯔꯤꯉꯩꯗ ꯀꯅꯥꯒꯨꯝꯕ ꯑꯃꯠꯇꯅ ꯎꯕ ꯌꯥꯗꯦ, ꯈꯪꯕ ꯌꯥꯗꯦꯅꯦ꯫ ꯑꯗꯨꯒꯤꯁꯨ ꯃꯊꯛꯇ ꯅꯍꯥꯛꯅ ꯈꯣꯌꯨꯝ ꯂꯥꯏ ꯑꯃ ꯀꯧꯊꯣꯛꯂꯤꯉꯩꯗ ꯈꯣꯌꯨꯝ ꯂꯥꯏ ꯑꯃ ꯀꯩꯗꯧꯅꯨꯡꯗ ꯂꯥꯛꯂꯣꯏ꯫ ꯂꯥꯏꯔꯝꯂꯤꯕꯗꯨ ꯀꯅꯥꯒꯨꯝꯕ ꯅꯈꯣꯏꯒꯤ ꯂꯩꯀꯥꯏꯒꯤ ꯃꯤ ꯑꯃ ꯑꯣꯏꯔꯝꯒꯗꯧꯔꯤꯕꯅꯤ꯫ ꯁꯛ ꯁꯥ ꯈꯪꯅꯗ꯭ꯔꯕꯁꯨ ꯀꯅꯥꯒꯨꯝꯕ ꯑꯃ ꯂꯥꯏ ꯁꯥꯟꯅꯔꯦ ꯍꯥꯏꯕꯁꯤ ꯃꯈꯣꯏꯅ ꯑꯗꯨꯃꯛ ꯈꯪꯈ꯭ꯔꯒꯗꯕꯅꯤ꯫ ꯀꯝꯗꯧꯅꯤ ꯑꯗꯨꯗꯤ? ꯍꯥꯏ, ꯉꯔꯥꯡ ꯅꯪꯅ ꯇꯧꯕ ꯊꯕꯛꯇ ꯂꯨꯝꯂꯒ ꯌꯦꯡꯂꯝꯂꯤꯕ ꯈꯪꯗꯣꯛꯈ꯭ꯔꯤꯕ ꯃꯤꯁꯛ ꯑꯗꯨ ꯀꯅꯥꯅꯣ ꯍꯥꯏꯕꯗꯨ ꯑꯃꯨꯛꯇꯪ ꯈꯪꯗꯣꯛꯅꯕ ꯇꯧ꯫ ꯌꯦꯛꯅꯕꯒꯤ ꯃꯤꯅꯒ ꯈꯪꯈꯤꯕ ꯑꯣꯏꯔꯝꯂꯕꯗꯤ ꯑꯋꯥꯕ ꯇꯥꯒꯗꯧꯔꯤꯕꯅꯤ꯫ ꯑꯗꯨꯒ ꯋꯥꯐꯝ ꯑꯃꯅ, ꯑꯩꯈꯣꯏꯒꯤ ꯌꯦꯛꯅꯕꯁꯤꯡꯅ ꯀꯔꯤꯒꯨꯝꯕ ꯑꯃꯗꯤ ꯉꯁꯤ ꯍꯌꯦꯡ ꯑꯁꯤꯗ ꯄꯥꯡꯊꯣꯔꯛꯀꯗꯧꯔꯤ꯫ ꯃꯗꯨ ꯑꯩꯈꯣꯏꯅ ꯌꯥꯝꯅ ꯊꯨꯅ ꯊꯤꯡꯍꯧꯗꯕ ꯌꯥꯔꯣꯏ꯫ ꯑꯗꯨꯗ ꯑꯣꯖꯥ, ꯀꯝꯗꯧꯅꯅꯣꯅꯦ ꯃꯥꯕꯨ ꯑꯩꯈꯣꯏꯅ ꯊꯤꯒꯗꯧꯔꯤꯕꯁꯤꯕꯣ? ꯍꯥꯏ, ꯃꯗꯨꯗꯤ ꯈꯔ ꯂꯨꯏꯍꯩ꯫ ꯅꯪꯅ ꯆꯠꯂ ꯆꯠꯂꯒ ꯍꯪꯉꯨꯕꯁꯨ ꯌꯥꯕ ꯅꯠꯇꯦ꯫ ꯑꯗꯨꯗ ꯅꯪꯅ ꯂꯥꯏ ꯁꯥꯟꯅꯔꯤꯉꯩꯗ ꯎꯈꯤꯕ ꯃꯤꯁꯛ ꯑꯗꯨꯗꯤꯅꯦ, ꯅꯨꯃꯤꯗꯥꯡꯒꯤ ꯃꯇꯝ ꯈꯨꯗꯤꯡꯃꯛꯇ ꯃꯥꯒꯤ ꯃꯁꯥꯗꯅꯦ, ꯇꯤꯃꯨ ꯂꯥꯏꯃꯨꯅ ꯑꯗꯨꯝ ꯌꯦꯠꯂꯒ ꯁꯦꯟꯅꯔꯒ ꯂꯩꯔꯒꯗꯕꯅꯤ꯫ ꯑꯗꯨꯅ ꯃꯁꯥ ꯅꯨꯡꯉꯥꯏꯇꯕ, ꯂꯥꯏꯍꯧ ꯍꯧꯕ, ꯃꯪꯂꯥꯛꯅꯕꯆꯤꯡꯕ ꯀꯌꯥ ꯑꯃ ꯑꯗꯨꯝ ꯊꯣꯛꯂꯛꯀꯅꯤ꯫ ꯑꯗꯨꯅ ꯅꯪꯒꯤ ꯅꯅꯥꯛꯇꯒ ꯂꯥꯛꯄ꯭ꯔꯥ ꯈꯣꯠꯄ꯭ꯔꯥ ꯍꯥꯏꯕꯗꯨ ꯑꯃꯨꯛꯇꯪ ꯌꯦꯡꯊꯣꯛꯎ ꯅꯣꯡꯃ ꯅꯤꯅꯤ ꯑꯁꯤꯗ꯫ ꯑꯗꯨꯒ ꯑꯩꯈꯣꯏꯒꯤ ꯌꯦꯛꯅꯕ ꯑꯣꯏꯔꯤꯕ ꯀꯣꯀꯣꯖꯥꯟ ꯑꯃꯗꯤ ꯃꯈꯣꯏꯒꯤ ꯀꯥꯡꯕꯨꯁꯤꯡ ꯑꯩꯈꯣꯏꯒꯤ ꯈꯨꯜ ꯑꯁꯤꯗ ꯑꯆꯧꯕ ꯊꯕꯛ ꯑꯃ, ꯂꯥꯏ ꯇꯤꯟꯒꯤ ꯑꯣꯏꯕ ꯊꯕꯛ ꯑꯃ ꯇꯧꯔꯛꯂꯒꯅꯤ ꯍꯥꯏꯕꯁꯤ ꯑꯩꯒꯤ ꯏꯁꯥꯗ ꯐꯥꯎꯔꯦ꯫ ꯑꯗꯨꯅ ꯑꯩꯈꯣꯏꯁꯨ ꯈꯔ ꯆꯦꯛꯁꯤꯟꯗꯕ ꯌꯥꯔꯣꯏ꯫ ꯂꯩꯀꯥꯏ ꯑꯃꯨꯛꯇꯪ ꯋꯥ ꯇꯥꯟꯅꯁꯤ꯫ ꯍꯌꯦꯡ ꯅꯨꯡꯊꯤꯜꯗꯨ ꯅꯠꯇ꯭ꯔꯒꯅ ꯍꯌꯦꯡ ꯑꯌꯨꯛꯂ ꯀꯩꯅꯣꯝꯃ ꯑꯃꯨꯛꯇꯪ ꯑꯆꯧꯕ ꯃꯤꯐꯝ ꯑꯃ ꯐꯝꯁꯤ ꯍꯥꯏꯗꯅ ꯃꯌꯥꯝꯗ ꯑꯃꯨꯛꯇꯪ ꯅꯍꯥꯛꯅ ꯈꯪꯍꯟꯈꯣ꯫ ꯍꯣꯏ, ꯍꯣꯏ ꯑꯣꯖꯥ, ꯑꯩ ꯏꯊꯛ ꯊꯣꯡꯕꯁꯤꯡꯗ ꯑꯃꯨꯛꯇꯪ ꯍꯥꯏꯈꯤꯒꯦ꯫ ꯂꯥꯜ ꯑꯁꯤ ꯂꯣꯏꯔꯕ꯭ꯔꯥ ꯈꯜꯂꯨꯕꯅꯤ, ꯑꯗꯨꯕꯨ ꯁꯨꯡꯂꯣꯏ ꯂꯣꯏꯕ ꯅꯥꯏꯗꯦ꯫ ꯑꯩꯈꯣꯏꯅ ꯈꯜꯂꯨꯕꯅ ꯑꯃꯥꯏꯕ ꯆꯩꯔꯥꯏꯈꯣꯟꯕ ꯑꯃꯗꯤ ꯆꯤꯡꯈꯩ ꯉꯥꯛꯄ ꯃꯈꯣꯏ ꯑꯅꯤꯒꯤ ꯂꯥꯟꯅꯤ ꯍꯥꯏꯗꯨꯅ ꯈꯜꯂꯨꯕꯅꯤ꯫ ꯑꯗꯨꯕꯨ ꯃꯈꯣꯏ ꯑꯅꯤ ꯈꯟꯅꯍꯜꯂꯒ ꯂꯩꯀꯥꯏ ꯑꯁꯤ ꯃꯨꯠꯅꯅꯕ ꯂꯥꯂꯣꯡ ꯑꯃ ꯑꯆꯧ ꯑꯁꯥꯡꯁꯤꯡ, ꯍꯥꯏꯕꯗꯤ ꯑꯇꯣꯞꯄ ꯈꯨꯜꯒꯤ ꯃꯤꯁꯤꯡꯅ ꯏꯟꯁꯤꯜꯂꯒ ꯂꯥꯟ ꯁꯣꯛꯅꯍꯟꯕ ꯑꯣꯏꯔꯝꯂꯦ꯫ ꯑꯗꯨꯒ ꯃꯈꯣꯏ ꯑꯅꯤ ꯂꯥꯟ ꯁꯣꯛꯅꯔꯕꯅꯤꯅ ꯂꯩꯀꯥꯏ ꯑꯁꯤꯒꯤ ꯃꯤꯁꯤ ꯃꯤꯅꯥ ꯈꯔ ꯊꯣꯛꯂꯦ꯫ ꯃꯔꯥꯏ ꯆꯥꯏꯊꯔꯤꯉꯩ ꯑꯗꯨꯗ ꯃꯈꯣꯏꯅ ꯑꯃꯨꯛ ꯅꯥꯀꯟꯗꯒꯤ ꯇꯥ ꯊꯤꯟꯕꯒꯤ ꯋꯥꯐꯝꯅꯤ꯫ ꯐꯔꯦ, ꯃꯁꯤ ꯄꯨꯝꯅꯃꯛ ꯃꯈꯣꯏꯒꯤ ꯏꯟꯁꯤꯜꯂꯛꯂꯤꯕ, ꯃꯈꯣꯏꯕꯨ ꯑꯩꯈꯣꯏꯒꯤ ꯃꯄꯨꯡ ꯑꯣꯏꯅ ꯍꯥꯏꯗꯤ ꯋꯥꯍꯜꯂꯤꯕꯁꯤꯡ ꯑꯗꯨ, ꯃꯗꯨꯒꯤ ꯋꯥꯍꯜꯂꯤꯕ, ꯏꯟꯁꯤꯜꯂꯤꯕ ꯃꯀꯣꯛꯇꯨ ꯑꯣꯏꯅ ꯑꯩꯈꯣꯏꯅ ꯂꯣꯏꯁꯤꯜꯂꯕꯗꯤ ꯂꯥꯟ ꯍꯥꯏꯕꯗꯨꯃꯗꯤ ꯁꯨꯡꯂꯩ ꯂꯩꯔꯔꯣꯏ꯫ ꯑꯗꯨ ꯑꯣꯖꯥ, ꯍꯧꯖꯤꯛ ꯂꯧꯕꯨꯛꯇ ꯑꯩꯈꯣꯏ ꯈꯨꯟꯒꯤ ꯂꯧꯀꯣꯟꯗ ꯀꯩ ꯊꯣꯛꯑꯦ ꯍꯥꯏꯗꯅ ꯌꯥꯝꯅ ꯀꯟꯅ ꯃꯌꯥꯝꯅ ꯉꯥꯡꯅꯔꯤꯕꯁꯤꯕꯨ ꯀꯝꯗꯧꯁꯤꯒꯦ? ꯃꯗꯨꯒꯤ ꯃꯇꯥꯡꯗꯨ ꯑꯩ ꯅꯉꯣꯟꯗ ꯍꯥꯏꯒꯦꯗꯅ ꯂꯩꯔꯝꯂꯤꯕꯅꯤ꯫ ꯍꯣꯔꯦꯟ ꯑꯍꯤꯡꯗꯣ ꯏꯕꯥꯅꯤ ꯑꯃꯨꯛꯇꯪ ꯂꯧꯀꯣꯜꯗ ꯆꯠꯂꯒ ꯀꯩꯁꯤꯡꯗꯣ ꯑꯃꯨꯛꯇꯪ ꯇꯥꯏꯅꯕ ꯌꯥꯕ꯭ꯔꯥ ꯌꯦꯡꯉꯨꯁꯤ꯫ ꯅꯠꯇ꯭ꯔꯕꯗꯤ ꯂꯩꯀꯥꯏꯒꯤ ꯃꯤ ꯁꯣꯛꯂꯛꯀꯅꯤ ꯀꯣ꯫ ꯍꯣꯏ ꯑꯣꯖꯥ꯫ ꯑꯗꯨꯗꯤ ꯑꯣꯖꯥ, ꯉꯁꯤꯒꯤ ꯀꯔꯤ ꯀꯔꯤ ꯇꯧꯕ ꯌꯥꯕ? ꯉꯁꯤꯒꯤ ꯑꯣꯏꯅ ꯇꯧꯕ ꯌꯥꯕ ꯍꯥꯏꯕꯕꯨ, ꯒꯣꯒꯣꯖꯥꯟꯅ ꯑꯩꯈꯣꯏꯒꯤ ꯂꯩꯄꯥꯛ ꯑꯁꯤꯗ, ꯈꯨꯜ ꯑꯁꯤꯗ ꯃꯈꯣꯏꯅ ꯇꯧꯔꯛꯀꯗꯕꯁꯤꯡ ꯑꯗꯨ ꯑꯩꯅ ꯍꯥꯟꯅ ꯊꯧꯔꯝ ꯌꯥꯊꯣꯛꯇꯨꯅ ꯄꯣꯔꯝꯁꯤꯡ ꯑꯗꯨ ꯊꯝꯂꯕꯅꯤ꯫ ꯂꯥꯎ, ꯂꯥꯎ, ꯑꯩꯒꯤ ꯏꯃꯨꯡꯗ ꯆꯪꯉꯨꯁꯤ ꯂꯥꯎ꯫ ꯑꯁꯨꯝꯅ ꯑꯃꯥꯏꯕ ꯅꯣꯡꯊꯥꯡ ꯆꯥꯏꯕꯅ ꯄꯣꯏꯔꯩꯍꯟꯕꯨ ꯏꯃꯨꯡꯗ ꯄꯨꯁꯟꯗꯨꯅ ꯃꯍꯥꯛꯅ ꯂꯩꯃꯥꯏꯗ ꯌꯦꯛꯇꯨꯅ ꯄꯣꯂꯥꯡꯅ ꯎꯞꯂꯒ ꯊꯝꯕ ꯀꯔꯤꯒꯨꯝꯕ ꯑꯌꯦꯛꯄ ꯁꯛꯇꯝ ꯈꯔ, ꯂꯝꯕꯤ ꯈꯔ ꯃꯍꯥꯛꯅ ꯇꯥꯛꯂꯤ꯫ ꯍꯥꯏꯔꯤꯕ ꯂꯝꯕꯤꯁꯤꯡ ꯑꯁꯤꯗ ꯃꯈꯣꯏꯅ ꯂꯥꯛꯄ ꯃꯇꯝꯗ ꯀꯔꯤ ꯀꯔꯤꯅ ꯊꯤꯡꯕ, ꯀꯔꯝ ꯀꯔꯝꯕ ꯈꯨꯌꯨꯝ ꯂꯥꯏꯅ ꯉꯥꯛꯂꯒ ꯊꯝꯕ ꯍꯥꯏꯕꯗꯣ ꯑꯃꯥꯏꯕ ꯅꯣꯡꯊꯥꯡ ꯆꯥꯏꯕꯅ ꯐꯖꯅ ꯇꯥꯛꯂꯤ꯫ ꯋꯥꯐꯝ ꯑꯗꯨꯗ ꯄꯣꯏꯔꯩꯍꯟꯅ ꯃꯈꯣꯏꯅ ꯂꯥꯟꯗꯥꯔꯛꯄ ꯃꯇꯝꯗ ꯑꯩꯈꯣꯏꯒꯤꯁꯨ ꯅꯍꯥ ꯄꯥꯈꯪꯁꯤꯡ ꯂꯥꯟꯒꯤ ꯊꯧꯔꯥꯡ ꯇꯧꯍꯟꯁꯤꯔꯥ, ꯅꯠꯇ꯭ꯔꯒꯅ ꯑꯩꯈꯣꯏꯒꯤ ꯂꯩꯄꯥꯛꯀꯤ ꯑꯆꯧ ꯑꯁꯥꯡꯁꯤꯡꯗ ꯍꯥꯏꯁꯤꯔꯥ ꯍꯥꯏꯗꯨꯅ ꯑꯃꯥꯏꯕ ꯅꯣꯡꯊꯥꯡ ꯆꯥꯏꯕꯗ ꯍꯥꯏꯔꯨꯕ ꯃꯇꯝꯗ, ꯑꯃꯥꯏꯕ ꯅꯣꯡꯊꯥꯡ ꯆꯥꯏꯕꯅ ꯍꯥꯏ, "ꯂꯥꯛꯀꯗꯧꯔꯤꯕ ꯂꯥꯟꯁꯤ ꯃꯤꯅ ꯂꯥꯛꯀꯗꯕ ꯅꯠꯇꯦ, ꯂꯥꯏꯅ ꯂꯥꯛꯀꯗꯕꯅꯤ꯫ ꯑꯗꯨꯅ ꯚꯨꯠ ꯄ꯭ꯔꯦꯠ ꯇꯤꯟꯃꯨ ꯂꯥꯏꯃꯨ ꯃꯌꯥꯝ ꯑꯁꯤꯅ ꯈꯨꯜ ꯑꯁꯤꯗ ꯅꯩꯔꯒ ꯂꯩꯒꯗꯧꯔꯤꯕꯅꯤ꯫ ꯑꯗꯨꯅ ꯑꯆꯠ ꯑꯋꯣꯛ ꯆꯠꯄ ꯃꯤꯁꯤꯡꯗ ꯍꯦꯛꯇꯃꯛ ꯆꯤꯡꯊꯦꯛꯂꯒ ꯍꯥꯠꯄ, ꯑꯅꯥ ꯂꯥꯏꯑꯣꯡ ꯈꯪꯗꯅ ꯅꯥꯕ ꯑꯁꯤꯅꯆꯤꯡꯕ ꯀꯌꯥ ꯑꯃ ꯇꯧꯔꯛꯀꯗꯧꯔꯤꯕꯅꯤ꯫ ꯑꯩꯈꯣꯏꯅ ꯃꯤꯠꯅ ꯎꯕ ꯂꯥꯟ ꯅꯠꯇꯦ ꯇꯧꯔꯛꯀꯗꯧꯔꯤꯕꯁꯤ꯫ ꯃꯈꯣꯏꯒꯤ ꯂꯥꯏꯒꯤ ꯂꯥꯏꯔꯝꯁꯤꯡ ꯑꯗꯨꯕꯨꯅꯤ ꯑꯩꯅ ꯅꯉꯣꯟꯗ ꯇꯥꯛꯂꯤꯕꯁꯤ꯫ ꯂꯥꯏꯔꯝꯁꯤꯡ ꯑꯁꯤꯗ ꯀꯔꯝ ꯀꯔꯝꯕ ꯂꯥꯏꯁꯤꯡꯅ ꯉꯥꯛꯍꯟꯁꯤꯒꯦ, ꯀꯔꯝ ꯀꯔꯝꯕ ꯂꯥꯂꯣꯡ ꯆꯠꯊꯁꯤꯒꯦ ꯍꯥꯏꯕꯗꯨꯅꯤ ꯑꯩꯅ ꯅꯉꯣꯟꯗ ꯇꯥꯛꯂꯤꯕꯁꯤ꯫ ꯑꯗꯨꯒ ꯋꯥꯐꯝ ꯑꯃꯅ, ꯃꯈꯣꯏꯅ ꯑꯩꯈꯣꯏꯒꯤ ꯈꯨꯜ ꯑꯁꯤꯒꯤ ꯊꯪꯅ ꯆꯥꯟꯅꯕ ꯇꯨꯔꯦꯜ ꯑꯁꯤꯗ ꯐꯠꯇ꯭ꯔꯕ, ꯌꯥꯝꯅ ꯁꯥꯊꯤꯔꯕ ꯃꯍꯤꯛ ꯃꯇꯥꯡꯁꯤꯡ, ꯇꯤꯟ ꯀꯥꯡ ꯃꯌꯥꯝ ꯑꯃ ꯊꯥꯗꯔꯛꯄ ꯌꯥꯔꯤ꯫ ꯃꯗꯨꯗꯒꯤꯁꯨ ꯑꯩꯈꯣꯏꯅ ꯉꯥꯛꯊꯣꯛꯅꯕ ꯍꯣꯠꯅꯒꯗꯕꯅꯤ꯫ ꯃꯔꯨ ꯑꯣꯏꯅ ꯍꯣꯔꯦꯟ ꯑꯍꯤꯡꯁꯤ ꯂꯥꯡꯃꯩ ꯊꯥꯟꯕꯤ ꯊꯥꯔꯛꯀꯗ꯭ꯔꯥ ꯍꯥꯏꯕꯒꯤ ꯑꯩꯉꯣꯟꯗ ꯆꯤꯡꯅꯕ ꯂꯩ꯫ ꯑꯗꯨꯅ ꯂꯥꯃꯩ ꯊꯥꯟꯕꯤ ꯊꯥꯔꯛꯄ ꯍꯧꯔꯕꯗꯤ ꯇꯤꯃꯨ ꯂꯥꯏꯃꯨ ꯊꯥꯔꯛꯄ ꯍꯧꯔꯕꯅꯤ꯫ ꯂꯥꯃꯩ ꯊꯥꯟꯕꯤꯒꯤ ꯁꯥꯍꯨꯝ ꯐꯪꯈ꯭ꯔꯕꯗꯤ ꯃꯤ ꯑꯗꯣ ꯀꯥꯊꯦꯛꯇꯨꯅ ꯁꯤꯒꯗꯧꯔꯤꯕꯅꯤ꯫ ꯃꯔꯝ ꯑꯗꯨꯅ ꯑꯩꯈꯣꯏ ꯈꯨꯜꯒꯤ ꯂꯧꯀꯣꯜꯗ ꯍꯥꯟꯅ ꯆꯠꯂꯒ ꯈꯨꯜ ꯑꯁꯦ ꯀꯔꯤ ꯀꯔꯝ ꯇꯧꯔꯤꯕ ꯍꯥꯏꯕꯗꯨ ꯑꯃꯨꯛꯇꯪ ꯆꯠꯊꯣꯛꯂꯒ ꯌꯦꯡꯊꯣꯛꯀꯗꯕꯅꯤꯀꯣ꯫ ꯍꯣꯏ ꯑꯣꯖꯥ꯫ ꯑꯇꯩ ꯑꯇꯩ ꯀꯔꯤ ꯀꯔꯤ ꯇꯥꯛꯅꯤꯡꯉꯥꯏ? ꯑꯗꯨꯒ ꯋꯥꯐꯝ ꯈꯔꯁꯨ ꯑꯩꯅ ꯍꯥꯏꯒꯗꯕ ꯂꯩꯔꯤꯕꯅꯤ꯫ ꯑꯗꯨꯅ ꯉꯥꯏꯍꯥꯛꯇꯪ ꯂꯩꯔꯒ ꯍꯥꯏꯔꯒꯦ꯫ ꯍꯧꯖꯤꯛ ꯃꯇꯝ ꯆꯥꯗ꯭ꯔꯤ꯫ ꯑꯩꯅ ꯇꯥꯛꯀꯗꯧꯔꯤꯕꯁꯤꯗꯤ ꯌꯥꯝꯅ ꯂꯨꯕ ꯄꯣꯠꯁꯛ ꯑꯃꯅꯤꯀꯣ꯫ ꯑꯁꯨꯝꯅ ꯅꯣꯡꯊꯥꯡ ꯆꯥꯏꯕꯅ ꯄꯣꯏꯔꯩꯍꯟꯗ ꯃꯇꯥꯡ ꯃꯇꯝ ꯆꯥꯗ꯭ꯔꯤ, ꯉꯥꯏꯍꯥꯛꯇꯪ ꯂꯩꯔꯒ ꯇꯥꯛꯀꯦ꯫ ꯂꯥꯏꯒꯤ ꯄꯣꯠꯂꯝ ꯆꯩꯔꯝ ꯈꯔ ꯂꯥꯡꯁꯤ, ꯑꯗꯨꯒ ꯍꯥꯏꯔꯤꯕ ꯂꯥꯏ ꯑꯁꯤꯕꯨ ꯈꯨꯔꯨꯝꯖꯔꯒ ꯂꯩꯋꯥ ꯃꯟꯇ꯭ꯔꯁꯤꯡꯒ ꯂꯣꯏꯅꯅ ꯍꯧꯖꯤꯛꯀꯤ ꯃꯥꯅ ꯇꯧꯔꯛꯀꯗꯧꯔꯤꯕ ꯊꯕꯛ ꯑꯁꯤꯒꯤ ꯃꯇꯥꯡꯗ ꯎꯍꯜꯂꯒꯦ, ꯇꯥꯛꯂꯒꯦ ꯍꯥꯏꯗꯨꯅ ꯂꯥꯏꯒꯤ ꯄꯣꯠꯂꯝ ꯆꯩꯔꯝ ꯊꯤꯔꯤ꯫ ꯅꯥꯀꯜ ꯑꯃꯗꯅ ꯀꯝꯗꯧꯔꯤ? ꯊꯣꯞꯆꯥꯎꯗꯣ ꯑꯌꯨꯛ ꯉꯟꯇꯥ ꯍꯧꯒꯠꯇꯨꯅ ꯃꯍꯥꯛ ꯈꯨꯜꯒꯤ ꯂꯧꯀꯣꯜꯗ ꯃꯤꯒꯤ ꯂꯧꯔꯤꯌꯥ ꯌꯥꯟꯕ ꯆꯠꯅꯅꯕꯒꯤꯗꯃꯛꯇ ꯁꯦꯝ ꯁꯥꯔꯛꯂꯤꯕꯅꯤ꯫ ꯃꯇꯝ ꯑꯗꯨꯗ ꯊꯣꯛꯆꯥꯎꯒꯤ ꯇꯨꯡꯗ ꯀꯅꯥꯒꯨꯝꯕ ꯑꯃ ꯆꯠꯈꯤꯕꯒꯤ ꯁꯥꯎꯍꯨꯝ ꯑꯃ ꯐꯪꯕꯗ ꯃꯍꯥꯛꯅ ꯐꯤꯔꯣꯜ ꯂꯣꯏꯁꯤꯜꯂꯤꯉꯩ ꯐꯠ ꯂꯩꯊꯣꯛꯇꯨꯅ ꯌꯦꯡꯂꯛꯏ꯫ ꯀꯅꯥꯁꯨ ꯆꯠꯈꯤꯕ ꯎꯗꯕꯗꯨꯗ ꯊꯣꯞꯆꯥꯎꯅ ꯅꯨꯡꯁꯤꯠ ꯁꯤꯠꯂꯤꯕ ꯖꯥꯠꯂꯥ? ꯇꯨꯡꯗ ꯀꯅꯥꯒꯨꯝꯕ ꯑꯃ ꯆꯠꯈꯤꯕꯒꯤ ꯁꯥꯎꯍꯨꯝ ꯐꯪꯉꯤꯁꯦ? ꯚꯨꯠꯀ ꯑꯣꯏꯔꯝꯗꯅꯅꯦ꯫ ꯑꯁꯨꯝꯅ ꯈꯜꯂꯒ ꯃꯍꯥꯛꯅ ꯑꯃꯨꯛ ꯃꯃꯥꯏ ꯂꯩꯁꯤꯜꯂꯛꯄꯗ ꯃꯍꯥꯛꯀꯤ ꯃꯃꯥꯏ ꯃꯄꯥꯗ ꯀꯔꯤꯅꯣ ꯃꯃꯤ ꯑꯃ ꯁꯠ ꯁꯝꯃꯒ ꯆꯠꯈꯤ꯫ ꯃꯇꯝ ꯑꯗꯨꯗ ꯊꯣꯞꯆꯥꯎꯗꯣ ꯈꯪꯄ꯭ꯔꯦꯛ ꯈꯪꯉꯤ꯫ ꯃꯁꯥ ꯑꯗꯣ ꯐꯨꯡ ꯂꯥꯎꯅ ꯍꯨꯃꯥꯡ ꯑꯅꯞꯄꯤ ꯀꯥꯡꯂꯤ꯫ ꯀꯣꯏꯂꯩ ꯂꯩꯗꯨꯅ ꯌꯦꯡꯉꯛꯄꯗꯗꯤ ꯀꯔꯤꯁꯨ ꯎꯗ꯭ꯔꯦ꯫ ꯃꯃꯥꯏ ꯌꯥꯝꯅ ꯅꯛꯅ ꯈꯪꯄ꯭ꯔꯦꯛ ꯈꯪꯅ ꯃꯨꯁꯤꯟ ꯃꯨꯅ ꯑꯃ ꯂꯩꯈꯤꯕꯗꯨꯗ ꯀꯔꯤꯅꯣ ꯀꯔꯤꯅꯣ ꯍꯥꯏꯗꯨꯅ ꯃꯈꯨꯠ ꯃꯁꯥꯒꯗꯣ ꯀꯣꯏꯍꯥꯏ ꯍꯥꯏꯔꯒ ꯌꯦꯡꯂꯤꯕꯅꯤ꯫ ꯇꯥꯟꯖꯥ ꯑꯗꯨꯗ ꯂꯩꯔꯥꯡꯗꯣ ꯄ꯭ꯔꯞ ꯄ꯭ꯔꯞ ꯆꯪꯉꯛꯂꯒ, "ꯍꯩꯃꯥ, ꯀꯔꯤꯅꯣ ꯇꯧꯔꯤꯗꯨꯕꯣ? ꯍꯛꯆꯥꯡ ꯁꯥꯖꯦꯜ ꯇꯧꯕꯗꯨꯕꯨ ꯁꯨꯃꯥꯡꯗ ꯇꯧꯕ ꯌꯥꯗꯕ꯭ꯔꯥ ꯍꯥꯏꯕꯅꯤꯗ?" "ꯍꯩ, ꯑꯩꯒꯤꯁꯤꯕꯨ ꯍꯛꯆꯥꯡ ꯁꯥꯖꯦꯜ ꯇꯧꯕ ꯑꯣꯏꯅ ꯎꯕ꯭ꯔꯣ? ꯍꯥ? ꯅꯪꯒꯤ ꯅꯨꯃꯤꯠꯇꯨꯕꯨ ꯃꯀꯗꯥ ꯑꯣꯟꯅꯔꯕ꯭ꯔꯥ ꯍꯥꯏꯕꯅꯤ?" "ꯀꯔꯤꯅꯣ ꯍꯥꯏꯁꯤꯕꯣ? ꯍꯧꯖꯤꯛ ꯇꯧꯔꯤꯗꯨꯕꯨ ꯍꯛꯆꯥꯡ ꯁꯥꯖꯦꯜ ꯇꯧꯕ ꯅꯠꯇꯕ?" "ꯑꯩꯁꯤꯕꯨ ꯑꯉꯥꯎꯕꯒꯤ ꯇꯥꯏꯞꯇ ꯍꯛꯆꯥꯡ ꯁꯥꯖꯦꯜ ꯇꯧꯕꯁꯤꯕꯨ ꯏꯃꯨꯡꯒꯤ ꯈꯨꯈ꯭ꯔꯕ ꯀꯥꯁꯤꯗ ꯇꯧꯒꯗ꯭ꯔꯥ ꯍꯥꯏꯕꯅꯤ? ꯍꯧꯖꯤꯛꯇ ꯑꯩꯒꯤ ꯏꯃꯥꯡꯗ ꯚꯨꯠ ꯑꯃ ꯂꯦꯞꯄꯝꯕꯗꯒꯤ ꯈꯨꯠꯁꯦ ꯀꯣꯏꯍꯥꯏ ꯍꯥꯏꯕꯒꯤ ꯋꯥꯅꯤ꯫" "ꯀꯔꯤ ꯚꯨꯠ ꯍꯥꯏꯕ?" "ꯍꯣꯏꯅꯦ, ꯚꯨꯠ ꯑꯃ ꯂꯦꯞꯄꯝꯃꯤꯕꯅꯤꯅꯦ꯫" "ꯑꯣ, ꯀꯗꯥꯏ ꯆꯠꯈ꯭ꯔꯕ ꯑꯗꯨꯒ?" "ꯃꯥꯡꯈ꯭ꯔꯦꯗꯅ꯫" ꯕꯨꯠꯇꯨꯕꯨ ꯁꯨꯝ ꯂꯦꯞ ꯂꯩ ꯌꯥꯏꯕ꯭ꯔꯣ? ꯄꯨꯠ ꯄꯨꯠ ꯃꯥꯡꯕ ꯉꯝꯃꯦꯗꯅꯕꯨ ꯕꯨꯠ ꯀꯧꯔꯝꯃꯤꯕꯅꯤ꯫ ꯑꯗꯒꯤ ꯑꯩꯈꯣꯏꯅ ꯍꯧꯖꯤꯛꯇ ꯕꯨꯠ ꯕꯨꯠ ꯑꯣꯟꯊꯈꯤꯕꯒꯤ ꯋꯥꯅꯤ꯫ ꯀꯩ ꯀꯥꯟꯗꯕꯗ?" ꯊꯣꯞꯆꯥꯎꯗꯣ ꯐꯤꯃꯣꯟ ꯁꯦꯠꯆꯜꯂꯒ ꯃꯥꯡꯒꯣꯜꯂꯣꯝꯗ ꯄꯔꯞ ꯄꯔꯞ ꯊꯣꯛꯈꯤ꯫ ꯃꯇꯝ ꯑꯗꯨꯗ ꯊꯣꯞꯆꯥꯎꯒꯤ ꯁꯌꯦꯡꯗ ꯀꯅꯥꯒꯨꯝꯕ ꯑꯃꯅ ꯇꯣꯞ ꯇꯣꯞ ꯐꯨꯕꯗꯧꯅ ꯇꯧꯔꯛꯄꯗꯨꯗ ꯐꯠ ꯂꯩꯊꯣꯔꯛꯏ꯫ ꯃꯇꯝ ꯑꯗꯨꯗ ꯂꯩꯔꯥꯡꯗꯣ ꯃꯉꯣꯟꯗꯒꯤ ꯈꯔ ꯍꯟꯖꯤꯜꯂꯒ ꯊꯣꯞꯆꯥꯎꯅ ꯆꯈꯥꯏꯔꯝꯕ ꯐꯨꯔꯤꯠ ꯐꯤꯔꯣꯜ ꯈꯔ ꯊꯨꯞꯆꯤꯜꯂꯒ ꯊꯧꯔꯤ ꯑꯃ ꯇꯤꯡꯂꯤꯕꯗꯨꯗ ꯁꯠ ꯁꯠ ꯌꯥꯟꯁꯤꯜꯂꯤ꯫ ꯑꯗꯨꯃ ꯊꯕꯛ ꯇꯧꯔꯒ ꯂꯩꯔꯝꯕꯗꯨꯗ ꯊꯣꯞꯆꯥꯎꯅ "ꯀꯩꯅꯣ?" ꯍꯥꯏꯗꯨꯅ ꯍꯪꯂꯛꯄꯗ ꯂꯩꯔꯥꯡꯅ "ꯀꯩꯅꯣ? ꯃꯤꯒꯤ ꯁꯌꯦꯡꯗ ꯄꯣꯞ ꯄꯣꯞ ꯐꯨꯔꯒ ꯋꯥ ꯑꯃ ꯍꯥꯏꯗꯧꯒ ꯃꯥꯜꯍꯜꯂꯒ ꯑꯗꯨꯒ ꯏꯁꯤ ꯈꯪꯖꯟꯅꯗꯕꯒ ꯁꯥꯗꯅ꯫ ꯍꯩ, ꯑꯉꯥꯡ ꯅꯠꯇꯦꯀꯣ ꯅꯪ, ꯏꯔꯥꯡ ꯇꯧꯔꯛꯀꯅꯨ, ꯁꯦ ꯁꯦ ꯀꯟꯁꯤꯜꯂꯛꯇꯅ꯫" ꯊꯣꯞꯆꯥꯎꯗꯣ ꯙꯔꯤꯗ ꯐꯟ ꯆꯣꯡꯊꯔꯒ ꯆꯠꯈꯤ꯫ ꯃꯗꯨꯗ ꯂꯩꯔꯥꯡꯅ, "ꯀꯩꯅꯣ ꯑꯁꯤꯅ ꯑꯃꯨꯛ ꯏꯔꯥꯡ ꯇꯧꯔꯝꯂꯤꯁꯤꯅ? ꯃꯇꯥꯡ ꯆꯥꯈꯤꯗ꯭ꯔꯕ?" ꯑꯁꯨꯝꯅ ꯏꯃꯨꯡꯗ ꯍꯦꯛ ꯆꯪꯈꯤꯕꯒ ꯊꯣꯞꯆꯥꯎꯅ, "ꯀꯔꯤ ꯍꯥꯏꯒꯦ ꯃꯤ?" ꯍꯥꯏꯗꯨꯅ ꯀꯧꯔꯛꯄꯗ ꯂꯩꯔꯥꯡꯅ, "ꯀꯩꯅꯣ ꯃꯤ ꯅꯪꯕꯣ?" ꯍꯥꯏꯗꯨꯅ ꯍꯪꯉꯤ꯫ ꯊꯣꯞꯆꯥꯎꯅ, "ꯅꯪꯕꯨ ꯍꯧꯖꯤꯛꯇ ꯑꯃꯨꯛꯇ ꯉꯥꯏꯈꯣꯗꯅ ꯀꯧꯔꯛꯇꯥꯏꯅꯦ?" ꯍꯥꯏꯔꯛꯄꯗ ꯂꯩꯔꯥꯡꯅ, "ꯍꯣ, ꯏꯃꯨꯡ ꯆꯪꯉꯒꯦ ꯍꯥꯏꯒꯦ ꯇꯧꯕꯅꯤ" ꯍꯥꯏꯔꯝꯂꯒ ꯐꯠ ꯆꯪꯈꯤ꯫ ꯊꯣꯞꯆꯥꯎꯅ, "ꯁꯛ ꯑꯁꯤꯗꯤ" ꯍꯥꯏꯔꯝꯂꯒ ꯑꯗꯨꯃꯛ ꯆꯠꯈ꯭ꯔꯤ꯫ ꯊꯣꯞꯆꯥꯎꯅ ꯍꯧꯖꯤꯛ ꯂꯩꯔꯥꯡꯅ ꯀꯧꯔꯛꯏ ꯍꯥꯏꯗꯨꯅ ꯂꯩꯊꯣꯔꯛꯂꯤꯕꯗꯨ ꯂꯩꯔꯥꯡꯅꯗꯤ ꯀꯧꯈꯤꯕ ꯂꯩꯇꯕꯅꯤ꯫ ꯑꯁꯨꯝꯅ ꯊꯣꯞꯆꯥꯎꯗꯣ ꯃꯍꯥꯛꯀꯤ ꯃꯁꯥꯗ ꯀꯔꯤꯒꯨꯝꯕ ꯑꯃ ꯏꯟꯅꯕ ꯑꯃꯗꯤ ꯃꯍꯥꯛꯀꯤ ꯃꯁꯥꯗ ꯀꯔꯤꯒꯨꯝꯕ ꯑꯃꯅ ꯐꯨꯔꯛꯄ, ꯆꯩꯔꯛꯄ, ꯂꯥꯎꯔꯛꯄ, ꯈꯣꯡꯂꯛꯄ, ꯀꯧꯔꯛꯄꯗꯧꯅ ꯑꯗꯨꯃꯛ ꯈꯜꯂꯒ ꯃꯍꯥꯛ ꯂꯩꯕ ꯍꯧꯔꯛꯂꯤ꯫ ꯑꯁꯨꯝ ꯂꯥꯛꯄꯅ ꯈꯨꯜꯒꯤ ꯂꯧꯀꯣꯜ ꯌꯧꯔꯛꯂꯕꯗ ꯃꯌꯥꯝꯁꯨ ꯂꯧꯔꯤꯌꯥ ꯌꯥꯟꯗꯨꯅ ꯂꯩꯔꯝꯂꯤ꯫ ꯃꯇꯝ ꯑꯗꯨꯗ ꯊꯣꯞꯆꯥꯎꯁꯨ ꯂꯧꯔꯤꯌꯥ ꯌꯥꯟꯕ ꯍꯧꯔꯛꯂꯤ꯫ ꯃꯇꯝ ꯑꯗꯨꯗ ꯑꯔꯥꯞꯄꯗ ꯀꯅꯥꯒꯨꯝꯕ ꯃꯤꯑꯣꯏ ꯑꯅꯤ ꯈꯠꯅꯕꯒꯤ ꯃꯈꯣꯜ ꯇꯥꯕꯗ ꯊꯣꯞꯆꯥꯎꯅ ꯐꯠ ꯂꯩꯈꯠꯇꯨꯅ ꯌꯦꯡꯂꯛꯏ꯫ ꯑꯗꯨꯝꯅ ꯐꯠ ꯂꯩꯈꯠꯇꯨꯅ ꯌꯦꯡꯂꯛꯄꯗꯗꯤ ꯃꯌꯥꯝꯗꯣ ꯃꯥꯒꯤ ꯃꯥꯒꯤ ꯊꯣꯛꯄ ꯊꯕꯛ ꯁꯨꯅꯔꯒ ꯂꯩꯔꯝꯂꯤ꯫ ꯀꯅꯥ ꯑꯃꯠꯇ ꯈꯠꯅ ꯆꯩꯅꯕ ꯇꯧꯔꯝꯗꯦ꯫ ꯊꯣꯞꯆꯥꯎꯗꯣ ꯉꯥꯏꯍꯥꯛꯇꯪ ꯋꯥꯈꯜ ꯈꯜꯂꯒ, "ꯀꯔꯤꯅꯣꯅꯦ ꯑꯩꯅ ꯉꯁꯤ ꯇꯧꯔꯤꯁꯤꯕꯣ? ꯑꯩꯒꯤ ꯅꯨꯄꯤꯗ ꯑꯩꯅ ꯀꯧꯕ꯭ꯔꯥ ꯍꯪꯕꯗꯁꯨ ꯀꯧꯗꯦ ꯃꯍꯥꯏ꯫ ꯃꯤ ꯈꯠꯅꯕꯒꯤ ꯃꯈꯣꯜ ꯇꯥꯔꯕꯁꯨ ꯎꯁꯨ ꯐꯪꯗꯦ꯫ ꯃꯌꯥꯝꯁꯤ ꯃꯥꯒꯤ ꯃꯥꯒꯤ ꯊꯕꯛ ꯂꯣꯏꯅꯃꯛ ꯇꯧꯅꯔꯤ꯫ ꯀꯔꯤꯅꯣ ꯑꯃꯗꯤ ꯇꯧꯔꯦꯁꯦ꯫ ꯂꯧꯔꯤꯌꯥ ꯌꯥꯟꯕꯁꯤ ꯐꯠ ꯐꯠ ꯑꯝꯇꯪ ꯂꯣꯏꯁꯤꯜꯂꯒ ꯑꯩ ꯌꯨꯝꯗ ꯀꯥꯖꯈ꯭ꯔꯒꯦꯗ꯫" ꯑꯁꯨꯝꯅ ꯂꯧꯔꯤꯌꯥ ꯌꯥꯜꯂꯤꯕꯅꯤ ꯍꯥꯏꯗꯨꯅ ꯆꯣꯞ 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 ꯂꯧꯔꯤꯌꯥ ꯌꯥꯜꯂꯤꯉꯩ, ꯃꯍꯥꯛꯀꯤ ꯇꯨꯡꯗ ꯀꯔꯤꯒꯨꯝꯕ ꯑꯃ, ꯃꯤꯒꯨꯝꯕ ꯑꯃꯅ ꯋꯥꯡꯅ ꯆꯣꯡꯈꯠꯂꯒ ꯗꯨꯝ ꯂꯥꯎꯅ ꯇꯥꯁꯟꯕꯒꯤ ꯃꯑꯣꯡꯗ ꯇꯥꯁꯜꯂꯛꯄꯗꯨꯗ ꯊꯣꯞꯆꯥꯎꯗꯣ ꯈꯪꯄ꯭ꯔꯦꯛ ꯈꯪꯉꯤ꯫ ꯃꯍꯥꯛꯅ ꯈꯪꯄ꯭ꯔꯦꯛ ꯈꯪꯕꯗꯒꯤ ꯃꯍꯥꯛꯅ ꯄꯥꯏꯔꯤꯕ ꯊꯥꯡꯍꯥꯏ ꯑꯗꯨꯅ ꯃꯍꯥꯛꯀꯤ ꯃꯈꯣꯡꯗ ꯌꯥꯟꯁꯤꯜꯂꯤ꯫ ꯑꯗꯨꯝꯅ ꯌꯥꯟꯁꯤꯟꯕꯗꯒꯤ ꯃꯈꯣꯡꯗꯣ ꯌꯥꯝꯅ ꯊꯤꯅ ꯁꯣꯛꯇꯨꯅ ꯏ ꯑꯣꯔꯣ ꯑꯣꯔꯣ ꯊꯣꯛꯂꯤ꯫ ꯍꯧꯖꯤꯛꯇꯤ ꯌꯥꯟꯁꯤꯟꯈꯤꯕ ꯖꯒꯥ ꯑꯗꯨꯁꯨ ꯃꯌꯥ ꯀꯥꯔꯒ ꯌꯥꯝꯅ ꯊꯤꯅ ꯁꯣꯛꯄ ꯑꯗꯨꯗ ꯊꯣꯞꯆꯥꯎꯗꯣ ꯂꯦꯞꯄꯝꯕꯗꯒꯤ ꯐꯝꯊꯔꯒ, "ꯑꯁ, ꯀꯝꯗꯧꯅꯤ ꯁꯤꯗꯤ? ꯀꯩꯅꯣ ꯍꯧꯖꯤꯛ ꯇꯨꯡꯗ ꯆꯣꯡꯊꯣꯔꯛꯈꯤꯕꯗꯨꯕꯣ? ꯗꯨꯡ ꯗꯨꯡ ꯆꯦꯜꯂꯛꯈꯤꯕꯗꯨꯕꯨ ꯀꯩꯅꯣꯅꯦ?" ꯍꯥꯏꯗꯨꯅ ꯀꯣꯏꯂꯩ ꯂꯩꯗꯨꯅ ꯌꯦꯡꯂꯤ꯫ ꯑꯗꯨꯝꯅ ꯃꯍꯥꯛꯅ ꯀꯣꯏꯂꯩ ꯂꯩꯗꯨꯅ ꯌꯦꯡꯂꯕꯁꯨ ꯀꯔꯤ ꯑꯃꯠꯇ ꯎꯗ꯭ꯔꯦ꯫ ꯊꯣꯞꯆꯥꯎꯗꯣ ꯃꯁꯤꯒꯤ ꯊꯕꯛ ꯑꯁꯤꯗꯗꯤ ꯌꯨꯝꯗ ꯀꯥꯍꯧꯗꯕ ꯌꯥꯔꯔꯣꯏ ꯍꯥꯏꯗꯨꯅ ꯃꯍꯥꯛ ꯑꯁꯣꯛꯄꯗꯣ ꯀꯔꯤꯅꯣ ꯑꯃꯅ ꯌꯦꯠꯁꯤꯟꯗꯕꯗꯤ ꯌꯥꯔꯔꯣꯏ ꯍꯥꯏꯗꯨꯅ ꯃꯍꯥꯛꯅ ꯀꯣꯌꯦꯠ ꯁꯦꯠꯂꯤꯕ ꯈꯨꯗꯩ ꯃꯆꯤ ꯑꯗꯨꯃ ꯁꯦꯒꯥꯏꯔꯒ ꯍꯥꯏꯔꯤꯕ ꯃꯍꯥꯛꯀꯤ ꯃꯈꯣꯡ ꯑꯁꯣꯛꯄꯗꯨꯗ ꯌꯦꯠꯁꯤꯜꯂꯤ꯫ ꯑꯗꯨꯒ ꯃꯌꯨꯝ ꯇꯝꯅ ꯀꯥꯔꯛꯂꯤ꯫ ꯏ ꯊꯣꯛꯄꯁꯨ ꯂꯦꯞꯇꯦ꯫ ꯑꯁꯨꯝ ꯑꯁꯨꯝ ꯂꯥꯛꯄꯅ ꯃꯍꯥꯛꯀꯤ ꯃꯌꯨꯝ ꯐꯥꯎꯕꯗꯤ ꯌꯧꯔꯛꯂꯤ꯫ ꯃꯇꯝ ꯑꯗꯨꯗ ꯊꯣꯞꯆꯥꯎꯅ, "ꯍꯥꯏ, ꯂꯩꯔꯥꯡ! ꯂꯩꯔꯥꯡ, ꯅꯪꯕꯨ ꯇꯥꯔꯤꯕ꯭ꯔꯥ ꯍꯥꯏꯕꯅꯤ? ꯀꯔꯥꯏ ꯆꯠꯈ꯭ꯔꯁꯅꯨ ꯁꯤꯕꯣ? ꯃꯋꯥ ꯅꯥꯏꯈ꯭ꯔꯕ ꯖꯥꯠꯂꯥ?" ꯃꯇꯝ ꯑꯗꯨꯗ ꯂꯩꯔꯥꯡꯅ, "ꯀꯔꯤꯅꯣ ꯍꯥꯏꯔꯤꯗꯨꯕꯣ? ꯁꯤꯗ ꯂꯩꯔꯤꯁꯤꯕꯨ ꯎꯗ꯭ꯔꯕ꯭ꯔꯣ?" ꯁꯨꯃꯥꯡ ꯃꯆꯤꯒꯤ ꯏꯪꯈꯣꯜ ꯃꯆꯥꯗꯨꯗꯒꯤ ꯐꯨꯛ ꯍꯧꯒꯠꯂꯛꯏ꯫ ꯃꯇꯝ ꯑꯗꯨꯗ ꯊꯣꯞꯆꯥꯎꯅ, "ꯑꯩꯅ ꯀꯧꯔꯕꯗꯨ ꯇꯥꯔꯕꯗꯤ ꯅꯃꯥꯏꯗꯨ ꯁꯠ ꯇꯣꯡꯈꯠꯂꯛꯄ ꯌꯥꯗꯕ꯭ꯔꯥ ꯍꯥꯏꯕꯅꯤ꯫ ꯍꯥ? ꯀꯔꯤ ꯀꯥꯟꯅꯕ ꯂꯛꯅꯔꯤꯅꯣ ꯍꯥꯏꯕꯅꯤꯗ?" "ꯅꯠꯇꯦꯅꯤ, ꯂꯧꯕꯨꯛ ꯆꯠꯀꯅꯦꯗꯅ ꯒ꯭ꯔꯣꯡ ꯒ꯭ꯔꯣꯡ ꯑꯃꯨꯛ ꯆꯠꯈ꯭ꯔꯒ ꯄꯤꯔꯤ ꯄꯤꯔꯤ ꯀꯥꯔꯛꯂꯤꯕꯁꯤꯕꯨ ꯀꯩꯗꯧꯔꯒꯦ?" "ꯍꯩ, ꯌꯦꯡꯉꯨ ꯎꯔꯕꯁꯦ?" ꯑꯗꯨꯝꯅ ꯍꯥꯏꯔꯛꯄꯗ ꯂꯩꯔꯥꯡꯁꯨ ꯎꯔꯦ, ꯊꯣꯞꯆꯥꯎꯒꯤ ꯃꯈꯣꯡꯅ ꯏꯅ ꯄꯨꯡꯉꯥꯡ ꯉꯥꯡꯂꯤꯕꯗꯨ꯫ ꯂꯩꯔꯥꯡꯗꯣ ꯏꯄꯥ ꯄꯥꯈꯠꯅ, "ꯍꯩꯃꯥ, ꯀꯩꯗꯧꯔꯤꯕꯁꯤꯗꯤ?" ꯍꯥꯏꯗꯨꯅ ꯆꯦꯟꯁꯤꯜꯂꯛꯏ꯫ ꯃꯇꯝ ꯑꯗꯨꯗ ꯊꯣꯞꯆꯥꯎꯅ, "ꯍꯩ, ꯊꯥꯡꯍꯥꯏ ꯁꯣꯛꯈ꯭ꯔꯤꯕꯅꯤ꯫ ꯍꯩ, ꯆꯠꯂꯨ, ꯐꯛ ꯑꯝꯇ ꯄꯨꯔꯛꯎ꯫ ꯏꯁꯤꯡ ꯑꯏꯪꯕꯅꯅꯦ, ꯑꯐꯕꯅ ꯑꯝꯇꯪ ꯆꯥꯝꯊꯣꯛꯁꯤ꯫ ꯑꯗꯨꯒꯅꯦ, ꯀꯔꯤ ꯀꯔꯤꯅꯣ ꯍꯤꯗꯥꯛ ꯂꯥꯡꯊꯛ ꯈꯔ ꯍꯥꯞꯅꯕ ꯇꯧꯁꯤ꯫ ꯏꯁꯤꯁꯨ ꯁꯨꯈꯛ ꯈꯛꯇꯦꯅꯦ ꯇꯧꯔꯤꯁꯦ꯫" ꯑꯗꯨꯝꯅ ꯍꯥꯏꯅꯔꯤꯉꯩ ꯊꯣꯞꯆꯥꯎꯒꯤ ꯅꯨꯄꯤꯗꯣ ꯏꯃꯨꯡꯗ ꯄ꯭ꯔꯞ ꯄ꯭ꯔꯞ ꯆꯦꯟꯁꯤꯟꯈ꯭ꯔꯦ꯫ ꯑꯗꯨꯒ ꯏꯁꯤꯡ ꯑꯐꯕ ꯑꯃꯗꯤ ꯐꯤ ꯃꯆꯦꯠ ꯑꯃꯗꯤ ꯍꯤꯗꯥꯛ ꯂꯥꯡꯊꯛꯅꯆꯤꯡꯕ ꯁꯠ ꯁꯠ ꯄꯨꯊꯣꯔꯛꯂꯤ꯫ ꯑꯁꯨꯝꯅ ꯇꯧꯗꯨꯅ ꯊꯣꯞꯆꯥꯎꯒꯤ ꯃꯈꯣꯡ ꯑꯗꯣ ꯐꯖꯅ ꯆꯥꯝꯊꯣꯛꯂꯦ꯫ ꯑꯗꯨꯒ ꯇꯦꯔꯥ ꯄꯥꯏꯕꯤ ꯃꯅꯥꯅꯆꯤꯡꯕ ꯍꯦꯛꯂꯒ ꯁꯨꯒꯥꯏꯔꯒ ꯊꯣꯝꯅꯕ ꯍꯣꯠꯅꯔꯤ꯫ ꯑꯗꯨꯕꯨ ꯏ ꯑꯗꯣ ꯈꯧ ꯍꯥꯏꯕ ꯃꯌꯥꯗ꯭ꯔꯤ꯫ ꯇꯧꯔꯛꯂꯤꯕ ꯑꯁꯤꯗ ꯊꯣꯞꯆꯥꯎ ꯑꯃꯗꯤ ꯂꯩꯔꯥꯡꯁꯨ ꯄꯥꯈꯠꯂꯛꯂꯦ꯫ ꯃꯇꯝ ꯑꯗꯨꯗ ꯊꯣꯞꯆꯥꯎꯅ, "ꯍꯩ, ꯑꯃꯨꯛꯀ ꯆꯠꯂꯨ꯫ ꯑꯩꯈꯣꯏꯒꯤ ꯈꯨꯜꯒꯤꯅꯦ ꯑꯣꯖꯥ ꯑꯃꯥꯏꯕ ꯄꯣꯏꯔꯩꯍꯟꯗꯣ ꯑꯃꯨꯛꯇ ꯀꯧꯔꯨ ꯆꯠꯂꯨ꯫ ꯃꯥ ꯂꯥꯛꯇꯕ ꯁꯨꯌꯥ ꯌꯥꯔꯔꯣꯏ꯫ ꯑꯩꯈꯣꯏꯒꯤ ꯇꯥꯕꯩꯗꯨꯒꯤ ꯃꯀꯣꯛ ꯀꯥꯏꯕꯒꯤꯗꯨꯁꯨ ꯏ ꯌꯥꯝꯅ ꯊꯣꯛꯄꯗꯨꯗ ꯂꯩꯋꯥ ꯁꯣꯜꯂꯒ ꯃꯍꯥꯛꯅ ꯀꯔꯤꯅꯣ ꯃꯅꯥ ꯑꯃꯗ ꯅꯞꯄꯗꯒꯤ ꯏ ꯈꯛꯈ꯭ꯔꯤꯕꯅꯤ꯫ ꯆꯠꯂꯨ, ꯑꯃꯨꯛꯀ ꯀꯧꯔꯨꯆꯣ꯫ ꯏ ꯁꯨꯝ ꯊꯣꯛꯄ ꯍꯦꯜꯂꯛꯂꯕꯗꯤꯅꯦ, ꯑꯩꯁꯦ ꯄ꯭ꯔꯦꯛ ꯄ꯭ꯔꯦꯛ ꯀꯪꯉꯒꯅꯦ ꯅꯃꯥꯡꯗ ꯇꯥꯔꯒꯅꯦ ꯁꯤꯗꯣꯏꯁꯦ꯫ ꯑꯁ, ꯑꯩ ꯑꯝꯇ ꯀꯧꯔꯨꯈꯤꯒꯦꯁꯦ, ꯅꯪꯅ ꯃꯔꯣꯜ ꯑꯃ꯫" ꯑꯁꯨꯝꯅ ꯍꯥꯏꯔꯝꯂꯒ ꯂꯩꯔꯥꯡꯗꯣ ꯇꯍꯥ ꯇꯍꯥ ꯆꯦꯟꯈꯤ꯫ ꯂꯩꯔꯥꯡꯅ ꯑꯃꯥꯏꯕ ꯄꯣꯏꯔꯩꯍꯟꯒꯤ ꯃꯌꯨꯝ ꯌꯧꯔꯛꯄꯗꯗꯤ ꯄꯣꯏꯔꯩꯍꯟꯗꯣ ꯂꯩꯔꯝꯗ꯭ꯔꯦ꯫ ꯃꯍꯥꯛꯀꯤ ꯑꯣꯖꯥ ꯅꯣꯡꯊꯥꯡ ꯆꯥꯏꯕꯒꯤ ꯃꯅꯥꯛꯇ ꯆꯠꯈꯤ ꯍꯥꯏꯔꯛꯄꯗꯒꯤ ꯂꯩꯔꯥꯡꯗꯣ ꯄꯔꯞ ꯄꯔꯞ ꯑꯃꯨꯛ ꯆꯦꯜꯂꯛꯂꯤ꯫ ꯃꯇꯝ ꯑꯗꯨꯗ ꯂꯩꯔꯥꯡꯅ ꯍꯣꯕꯦ ꯍꯣꯕꯦ ꯆꯦꯟꯕꯗꯨꯗ ꯂꯝꯕꯤꯗ ꯊꯦꯡꯅꯕꯁꯤꯡꯅ ꯀꯩꯗꯧꯔꯦ ꯍꯥꯏꯗꯨꯅ ꯍꯪꯉꯤ꯫ ꯂꯩꯔꯥꯡꯅ ꯊꯣꯛꯂꯤꯕ ꯊꯧꯗꯣꯛꯁꯤꯡ ꯑꯗꯨ ꯇꯝꯃꯤ꯫ ꯃꯇꯝ ꯑꯗꯨꯗ ꯃꯌꯥꯝꯁꯨ ꯄꯥꯈꯠꯂꯗꯨꯅ ꯊꯣꯞꯆꯥꯎꯒꯤ ꯃꯌꯨꯝꯗ ꯑꯣꯏꯅ ꯂꯥꯛꯅꯔꯤ꯫ ꯃꯁꯤꯒꯤ ꯃꯇꯨꯡ ꯂꯩꯔꯥꯡꯗꯣ ꯑꯃꯥꯏꯕ ꯅꯣꯡꯊꯥꯡ ꯆꯥꯏꯕꯒꯤ ꯃꯌꯨꯝ ꯌꯧꯔꯕꯗ ꯍꯣꯕꯦ ꯍꯣꯕꯦ ꯀꯧꯔꯛꯂꯤ꯫ ꯁꯣꯝꯗꯅ ꯑꯃꯥꯏꯕ ꯅꯣꯡꯊꯥꯡ ꯆꯥꯏꯕ ꯑꯃꯗꯤ ꯄꯣꯏꯔꯩꯍꯟ ꯏꯃꯨꯡꯗ ꯑꯔꯨꯕ ꯂꯥꯏ ꯑꯃ ꯈꯨꯔꯨꯝꯗꯨꯅ ꯂꯥꯏꯔꯝ ꯇꯤꯜꯂꯝ ꯌꯥꯝꯅ ꯀꯟꯅ ꯌꯦꯡꯂꯤꯉꯩ ꯃꯅꯨꯡꯅꯤ꯫ ꯅꯨꯄꯤ ꯑꯃꯅ ꯇꯍꯥ ꯇꯍꯥ ꯀꯧꯔꯛꯄꯗꯨꯗ ꯄꯣꯏꯔꯩꯍꯟꯅ, "ꯑꯣꯖꯥ, ꯑꯣꯖꯥꯒꯤ ꯃꯤꯡ ꯀꯧꯔꯤꯕ꯭ꯔꯥ, ꯑꯩꯒꯤ ꯃꯤꯡ ꯀꯧꯔꯤꯕ꯭ꯔꯥ ꯑꯃꯗꯤ ꯇꯧꯔꯤ ꯑꯣꯖꯥ꯫ ꯍꯥꯏ, ꯅꯪ ꯑꯃꯨꯛꯇ ꯊꯣꯛꯎ꯫" ꯑꯗꯨꯝꯅ ꯍꯥꯏꯔꯛꯄꯗꯒꯤ ꯄꯣꯏꯔꯩꯍꯟ ꯄꯔꯞ ꯄꯔꯞ ꯊꯣꯛꯂꯛꯏ꯫ ꯃꯇꯝ ꯑꯗꯨꯗ ꯂꯩꯔꯥꯡꯅ ꯊꯣꯞꯆꯥꯎꯒꯤ ꯑꯣꯏꯍꯧꯔꯤꯕ ꯐꯤꯕꯝ ꯑꯗꯣ ꯄꯣꯏꯔꯩꯍꯟꯗ ꯇꯝꯃꯤ꯫ ꯋꯥꯐꯝ ꯑꯗꯨ ꯇꯥꯕꯗ ꯄꯣꯏꯔꯩꯍꯟꯅ ꯑꯃꯥꯏꯕ ꯅꯣꯡꯊꯥꯡ ꯆꯥꯏꯕꯒꯤ ꯃꯅꯥꯛꯇ ꯆꯪꯁꯤꯜꯂꯛꯂꯒ ꯃꯈꯣꯏꯒꯤ ꯂꯩꯀꯥꯏꯒꯤ ꯃꯤ ꯑꯃ ꯃꯈꯣꯡꯗ ꯁꯣꯛꯄꯗꯒꯤ ꯏ ꯈꯛꯎ ꯍꯥꯏꯕ ꯌꯥꯗ꯭ꯔꯦ, ꯑꯗꯨꯅ ꯑꯃꯨꯛꯇ ꯌꯦꯡꯕꯤꯔꯨ ꯂꯥꯎ ꯍꯥꯏꯔꯤ, ꯑꯃꯨꯛꯇ ꯆꯠꯂꯨꯈꯤꯒꯦ ꯑꯣꯖꯥ ꯍꯥꯏꯔꯛꯄꯗ ꯅꯣꯡꯊꯥꯡ ꯆꯥꯏꯕꯅ, "ꯐꯔꯦ ꯐꯔꯦ, ꯆꯠꯂꯨꯔꯣ, ꯑꯗꯨꯒ ꯅꯍꯥꯛ ꯌꯨꯝꯗ ꯆꯪꯗ꯭ꯔꯤꯉꯩꯗ ꯑꯃꯨꯛ ꯑꯩꯒꯤ ꯁꯤꯗ ꯂꯥꯛꯎꯀꯣ, ꯅꯪꯒꯤ ꯊꯕꯛ ꯂꯣꯏꯗ꯭ꯔꯤ" ꯍꯥꯏꯔꯛꯄꯗ ꯄꯣꯏꯔꯩꯍꯟ ꯍꯣꯏ ꯍꯥꯏꯗꯨꯅ ꯂꯩꯔꯥꯡꯒꯤ ꯃꯇꯨꯡ ꯏꯜꯂꯛꯂꯤ꯫ ꯃꯇꯧ ꯑꯁꯨꯝꯅ ꯂꯥꯛꯄꯅ ꯍꯧꯖꯤꯛꯇꯤ ꯊꯣꯞꯆꯥꯎꯒꯤ ꯃꯅꯥꯛ ꯌꯧꯔꯛꯂꯤ꯫ ꯃꯤꯌꯥꯝ ꯑꯃꯁꯨ ꯂꯩꯔꯝꯂꯤ꯫ ꯏ ꯊꯣꯛꯄꯗꯣ ꯍꯧꯖꯤꯛ ꯐꯥꯎꯕ ꯂꯦꯞꯂꯝꯗ꯭ꯔꯤ꯫ ꯁꯣꯝꯗꯅ ꯊꯣꯞꯆꯥꯎꯗꯣ ꯃꯀꯣꯛ ꯉꯥꯎꯔꯛꯂꯦ ꯍꯥꯏꯗꯨꯅ ꯍꯤꯞꯂꯒ ꯂꯩꯔꯝꯂꯤ꯫ ꯃꯇꯝ ꯑꯗꯨꯗ ꯄꯣꯏꯔꯩꯍꯟ ꯄꯔꯞ ꯄꯔꯞ ꯆꯪꯁꯤꯜꯂꯛꯇꯨꯅ, "ꯏꯁ, ꯁꯤꯗꯤ ꯂꯧꯕꯨꯛ ꯍꯤꯡꯆꯥꯕꯤꯅ ꯏ ꯆꯨꯞꯂꯦꯗꯅ꯫" ꯑꯁꯨꯝꯅ ꯍꯥꯏꯔꯛꯄꯗ ꯂꯩꯔꯥꯡꯅ, "ꯀꯔꯤꯅꯣ ꯍꯥꯏꯁꯤꯕꯣ? ꯍꯤꯡꯆꯥꯕꯤꯅ ꯏ ꯆꯨꯞꯂꯦ ꯍꯥꯏꯕ?" ꯑꯗꯨꯝꯅ ꯍꯥꯏꯔꯛꯄꯗ ꯊꯣꯞꯆꯥꯎꯅ, "ꯃꯥꯅꯦ, ꯃꯥꯅꯦ, ꯍꯤꯡꯆꯥꯕꯤꯗꯣ ꯑꯩꯒꯤ ꯇꯨꯡꯗ ꯐꯟ ꯆꯣꯡꯊꯔꯛꯈ꯭ꯔꯤꯕꯅꯤ" ꯍꯥꯏꯔꯛꯄꯗ ꯂꯩꯔꯥꯡꯅ, "ꯑꯃꯨꯛꯀ ꯇꯨꯃꯤꯟ ꯂꯩꯌꯨꯁꯦ" ꯍꯥꯏꯔꯛꯂꯤ꯫ ꯃꯗꯨꯒꯤ ꯃꯇꯨꯡ ꯄꯣꯏꯔꯩꯍꯟꯅ, ꯃꯍꯥꯛꯀꯤ ꯃꯀꯣꯛꯇꯒꯤ ꯃꯁꯝ ꯑꯃ ꯐꯣꯏꯗꯠꯂꯦ꯫ ꯑꯗꯨꯒ ꯁꯝ ꯑꯗꯨꯗ ꯂꯩꯋꯥ ꯇꯤꯜꯋꯥ ꯈꯔ ꯁꯣꯜꯂꯒ ꯑꯁꯣꯛꯄ ꯑꯗꯨꯒꯤ ꯃꯌꯥ ꯀꯥꯔꯤꯕꯗꯨꯗ ꯁꯝ ꯑꯗꯣ ꯇꯞꯅ ꯊꯝꯃꯤ꯫ ꯃꯗꯨꯒꯤ ꯃꯇꯨꯡꯗ ꯃꯍꯥꯛꯅ, "ꯏꯕꯦꯝꯃ, ꯂꯥ ꯑꯃꯇꯪ ꯍꯦꯛꯂꯛꯎ" ꯍꯥꯏꯗꯨꯅ ꯂꯩꯔꯥꯡꯕꯨ ꯂꯥ ꯑꯃ ꯍꯦꯛꯍꯜꯂꯨꯔꯦ꯫ ꯂꯥ ꯑꯗꯣ ꯍꯦꯛꯂꯒ ꯄꯨꯔꯛꯂꯒ ꯑꯃꯥꯏꯕ ꯄꯣꯏꯔꯩꯍꯟꯗ ꯄꯤꯔꯤ꯫ ꯃꯇꯝ ꯑꯗꯨꯗ ꯄꯣꯏꯔꯩꯍꯟꯅ ꯂꯥ ꯑꯗꯨꯗ ꯂꯩꯋꯥ ꯈꯔ ꯁꯣꯜꯂꯒ ꯑꯁꯣꯛꯄ ꯑꯗꯨꯗ ꯇꯞꯅ ꯑꯃꯨꯛ ꯌꯦꯠꯁꯜꯂꯤ꯫ ꯃꯗꯨꯒꯤ ꯃꯇꯨꯡꯗ ꯃꯍꯥꯛꯅ ꯂꯥ ꯑꯗꯨꯒꯤ ꯃꯊꯛꯇ ꯈꯨꯗꯣꯝꯕꯤꯅ ꯇꯞꯅ ꯊꯝꯂꯒ ꯈꯨꯕꯤꯅ ꯑꯃꯨꯛ ꯆꯞꯁꯤꯜꯂꯒ ꯑꯃꯨꯛ ꯆꯤꯡꯊꯣꯛꯄꯗ ꯉꯁꯥꯏ ꯑꯁꯣꯛꯄ ꯃꯅꯨꯡꯗ ꯌꯥꯎꯈꯤꯕ ꯁꯝ ꯑꯗꯣ ꯇꯞꯅ ꯆꯤꯡꯊꯣꯔꯛꯂꯤ꯫ ꯃꯗꯨ ꯎꯕꯗ ꯃꯌꯥꯝꯗꯣ ꯄꯨꯡꯉꯛ ꯉꯛꯏ꯫ ꯂꯥ ꯑꯁꯤꯒꯤ ꯃꯊꯛꯇ ꯀꯝꯗꯧꯅ ꯁꯝ ꯑꯁꯤ ꯐꯥꯎꯒꯠꯂꯛꯂꯤꯕꯅꯣ ꯍꯥꯏꯗꯨꯅ꯫ ꯃꯗꯨꯒꯤ ꯃꯇꯨꯡ ꯍꯧꯖꯤꯛ ꯂꯥ ꯑꯗꯣ ꯇꯞꯅ ꯇꯞꯅ ꯌꯦꯠꯁꯤꯟꯈ꯭ꯔꯦ, ꯐꯤ ꯑꯃꯅꯁꯨ ꯌꯦꯠꯁꯤꯟꯈ꯭ꯔꯦ꯫ ꯃꯗꯨꯒꯤ ꯃꯇꯨꯡꯗꯒꯤꯗꯤ ꯏ ꯑꯣꯔꯣ ꯑꯣꯔꯣ ꯊꯣꯛꯂꯝꯕꯗꯣ ꯂꯦꯞꯈ꯭ꯔꯦ꯫ ꯃꯇꯝ ꯑꯗꯨꯗ ꯄꯣꯏꯔꯩꯍꯟꯅ, "ꯉꯥꯏꯍꯥꯛꯇꯪ ꯁꯨꯃꯥꯏꯅ ꯂꯩꯔꯁꯤ, ꯑꯗꯨꯗꯨꯒ ꯏꯁꯤꯡ ꯑꯏꯪꯕꯅ ꯆꯥꯝꯊꯣꯛꯂꯒ ꯍꯤꯗꯥꯛ ꯂꯥꯡꯊꯛ ꯊꯥꯛꯂꯒ ꯑꯃꯨꯛ ꯃꯁꯤꯕꯨ ꯑꯩꯈꯣꯏꯅ ꯐꯤ ꯌꯦꯠꯁꯤꯟꯁꯤ꯫ ꯑꯗꯨꯅ ꯍꯤꯗꯥꯛ ꯂꯥꯡꯊꯛ ꯑꯣꯏꯅꯅꯕ ꯑꯩ ꯃꯅꯥ ꯃꯁꯤꯡ ꯈꯔ ꯍꯥꯏꯒꯦ, ꯅꯈꯣꯏ ꯍꯦꯛꯂꯨꯔꯣ꯫" ꯑꯗꯨꯝꯅ ꯍꯥꯏꯔꯛꯄꯗꯒꯤꯗꯤ ꯄꯣꯏꯔꯩꯍꯟꯅ ꯍꯥꯏꯔꯛꯂꯤꯕ ꯃꯅꯥ ꯃꯁꯤꯡ ꯍꯤꯗꯥꯛ ꯁꯦꯝꯕ ꯁꯥꯕ ꯌꯥꯕꯁꯤꯡ ꯑꯗꯨ ꯃꯌꯥꯝ ꯀꯣꯏꯆꯠ ꯆꯠꯇꯨꯅ ꯊꯤꯕ ꯊꯣꯛꯈ꯭ꯔꯤ꯫ ꯃꯇꯝ ꯑꯗꯨꯗ ꯄꯣꯏꯔꯩꯍꯟꯅ ꯊꯣꯞꯆꯥꯎꯗ ꯀꯔꯤ ꯀꯔꯝ ꯇꯧꯈ꯭ꯔꯤꯕꯅꯣ ꯍꯥꯏꯗꯨꯅ ꯍꯪꯉꯤ꯫ ꯃꯗꯨꯗ ꯊꯣꯞꯆꯥꯎꯅ ꯉꯔꯥꯡ ꯅꯨꯃꯤꯗꯥꯡ ꯊꯦꯡꯅꯈꯤꯕ ꯊꯧꯗꯣꯛ ꯑꯗꯨꯗꯒꯤꯅ ꯃꯍꯥꯛꯀꯤ ꯃꯈꯣꯡ ꯁꯣꯛꯄꯒꯤ ꯋꯥꯔꯤ ꯐꯥꯎꯕ ꯂꯤꯔꯛꯄꯗ ꯄꯣꯏꯔꯩꯍꯟꯅ, "ꯑꯣ, ꯏꯋꯥ ꯋꯥꯗꯅ ꯊꯦꯡꯅꯔꯦꯗꯅ꯫ ꯁꯨꯝ ꯇꯧꯁꯤ, ꯍꯣꯔꯦꯟ ꯅꯨꯃꯤꯗꯥꯡ ꯂꯥꯏ ꯑꯃ ꯈꯨꯔꯨꯝꯂꯒ ꯀꯔꯤꯁꯨ ꯇꯧꯔꯣꯏꯗ" ꯍꯥꯏꯗꯨꯅ ꯊꯣꯞꯆꯥꯎꯕꯨ ꯊꯦꯝꯖꯤꯜꯂꯤ꯫ ꯃꯁꯤꯒꯤ ꯃꯇꯨꯡ ꯑꯃꯥꯏꯕ ꯄꯣꯏꯔꯩꯍꯟꯁꯨ ꯍꯣꯔꯦꯟ ꯅꯨꯃꯤꯗꯥꯡ ꯂꯥꯛꯀꯦ ꯍꯥꯏꯔꯝꯂꯒ ꯆꯠꯈ꯭ꯔꯤ꯫ ꯃꯗꯨꯗꯨꯒ ꯑꯃꯥꯏꯕ ꯄꯣꯏꯔꯩꯍꯟ ꯃꯍꯥꯛꯀꯤ ꯑꯣꯖꯥ ꯅꯣꯡꯊꯥꯡ ꯆꯥꯏꯕꯒꯤ ꯃꯅꯥꯛꯇ ꯂꯥꯛꯇꯨꯅ ꯊꯣꯞꯆꯥꯎꯅ ꯍꯧꯖꯤꯛ ꯑꯣꯏꯔꯝꯂꯤꯕ ꯐꯤꯕꯝ ꯑꯃꯗꯤ ꯉꯔꯥꯡ ꯃꯍꯥꯛꯅ ꯂꯥꯏ ꯁꯥꯟꯅꯔꯤꯉꯩꯗ ꯎꯈꯤꯕ ꯅꯨꯄꯥ ꯑꯗꯣ ꯊꯣꯞꯆꯥꯎꯅꯤ ꯍꯥꯏꯗꯨꯅ ꯇꯝꯃꯤ꯫ ꯃꯇꯝ ꯑꯗꯨ ꯅꯣꯡꯊꯥꯡ ꯆꯥꯏꯕꯅ "ꯀꯔꯤ?" ꯍꯥꯏꯗꯨꯅ ꯌꯥꯝꯅ ꯉꯛꯅ ꯋꯥꯐꯝ ꯑꯃ ꯍꯥꯏꯔꯛꯂꯤ꯫ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫